ꯅꯆꯥꯅ ꯁꯨꯝ ꯇꯧꯔꯁꯨ ꯌꯥꯕꯗꯨꯕꯨ ꯀꯔꯤꯅꯣ ꯏꯅꯦꯅ ꯇꯧꯔꯤꯗꯨꯕꯨ? ꯑꯩꯅ ꯑꯗꯨꯝ ꯇꯧꯔꯤꯗꯨꯕꯨ ꯀꯔꯤꯅꯣ? ꯑꯩ ꯇꯧꯊꯣꯛꯄꯤꯔꯝꯃꯒꯦ ꯍꯧꯖꯤꯛ꯫ ꯏꯆꯥꯅ ꯇꯧꯕ ꯑꯗꯨꯝ ꯉꯥꯏꯗꯅ ꯂꯩꯗꯧꯕꯨ ꯀꯔꯤꯒꯤꯅꯣ? ꯏꯅꯦꯅꯁꯨ ꯑꯗꯨꯝ ꯇꯧꯕ ꯉꯝꯕꯉꯩꯗꯤ ꯇꯧꯔꯒ ꯂꯣꯏꯔꯦ, ꯀꯔꯤꯒꯤꯅꯣ? ꯑꯗꯣ ꯀꯔꯤꯒꯤꯅꯣ ꯏꯆꯥꯅ ꯉꯔꯥꯡ ꯂꯥꯛꯇ꯭ꯔꯤꯕꯗꯨꯕꯨ? ꯅꯨꯡꯇꯤꯒꯤ ꯂꯥꯛꯂꯝꯃꯒ ꯂꯥꯛꯇꯕꯁꯦ ꯅꯨꯡꯉꯥꯏꯇꯦꯅꯦꯍꯦ꯫ ꯀꯩꯗꯧꯕ ꯌꯥꯎꯔꯒꯦ ꯏꯆꯥꯅ ꯉꯔꯥꯡ ꯂꯥꯛꯇ꯭ꯔꯤꯗꯨꯕꯨ? ꯑꯩ ꯋꯥꯐꯝꯁꯦ ꯏꯅꯦꯗ ꯍꯥꯏꯗꯣꯛꯂꯔꯣꯏꯒꯦ꯫ ꯗꯗꯥꯅ ꯍꯥꯏꯅꯣꯅ ꯍꯥꯏꯔꯕꯅꯤꯅꯅꯦ, ꯀꯔꯤꯅꯣꯃ ꯍꯦꯛꯇ ꯈꯨꯝꯖꯤꯜꯂꯒꯦ꯫ ꯀꯩꯗꯧꯔꯒꯦ ꯉꯔꯥꯡ ꯂꯥꯛꯇꯦꯅ ꯏꯅꯦꯅ ꯍꯪꯉꯒ ꯅꯪꯅ ꯃꯨꯔꯨꯝ ꯃꯨꯔꯨꯝ ꯁꯣꯟꯗꯅ ꯑꯃꯨꯛ ꯂꯩꯔꯤꯗꯨꯕꯨ? ꯀꯩꯁꯨ ꯁꯣꯟꯗꯦꯕ ꯏꯅꯦ꯫ ꯉꯔꯥꯡꯗꯣ ꯂꯪ ꯂꯣꯏꯊꯣꯛꯈꯤꯗꯅ ꯂꯪ ꯂꯩꯕ ꯑꯃꯨꯛ ꯆꯠꯂꯨꯔꯕ, ꯑꯗꯨꯗꯒꯤ ꯑꯗꯨꯝ ꯍꯜꯂꯛꯄꯗ ꯊꯦꯡꯕꯗꯒꯤ ꯂꯥꯛꯇꯕꯅꯦꯕ꯫ ꯀꯦꯡꯕ ꯍꯥꯏꯕ ꯅꯨꯄꯥꯗꯣ ꯉꯁꯤꯗꯤ ꯑꯩ ꯌꯥꯝ ꯊꯤꯅ ꯉꯥꯡꯈ꯭ꯔꯕꯅꯤ, ꯆꯩꯈ꯭ꯔꯕꯅꯤ꯫ ꯑꯗꯨꯒ ꯃꯥ ꯍꯌꯦꯡꯒ ꯊꯦꯡꯉꯛꯑꯕ ꯍꯦꯛ ꯎꯁꯤꯠ ꯊꯑꯣꯏꯗꯅ ꯇꯧꯔꯛꯑꯒꯗꯤ ꯃꯥ ꯑꯐꯕ ꯑꯣꯏꯔꯣꯏ꯫ ꯑꯩ ꯇꯨꯃꯤꯟꯅ ꯂꯩꯊꯣꯛꯂꯣꯏ꯫ ꯍꯥꯏꯃꯥ, ꯏꯕꯨꯡꯉꯣ, ꯍꯜꯂꯛꯂꯕ꯭ꯔꯣ? ꯂꯥꯛꯑꯣ, ꯂꯥꯛꯑꯣ꯫ ꯍꯣꯏ, ꯏꯃꯥ꯫ ꯑꯕꯦ, ꯅꯪꯁꯨ ꯂꯥꯛꯑꯝꯃꯤꯕ꯭ꯔꯥ? ꯐꯔꯦ, ꯑꯩ ꯐꯤ ꯑꯝꯇ ꯍꯣꯡꯗꯣꯔꯛꯀꯦꯀꯣ꯫ ꯉꯥꯛꯇ ꯂꯩꯔꯝꯃꯣ, ꯏꯕꯥꯅꯤ ꯊꯕꯛ ꯑꯝꯇ ꯆꯠꯃꯤꯟꯅꯔꯨꯁꯤ꯫ ꯏꯕꯦꯝꯃ, ꯅꯪ ꯒ꯭ꯌꯥꯟ ꯇꯥꯎꯀꯣ, ꯏꯕꯨꯡꯉꯣꯁꯦ꯫ ꯃꯥꯅ ꯅꯤꯡꯖꯕ ꯊꯨꯡꯕ ꯊꯨꯡꯕꯅ ꯂꯩꯈꯠꯂꯛꯏꯁꯦ ꯀꯨꯏꯔꯦꯗꯅ, ꯍꯧꯖꯤꯛ ꯊꯨꯡꯉꯦꯗꯅ꯫ ꯑꯗꯨꯃꯥꯏꯅ ꯁꯨꯝ ꯂꯩꯊꯣꯛꯂꯗꯤꯅꯦ, ꯅꯪ ꯈꯟꯊꯖꯧ ꯍꯥꯏꯁꯤꯅꯤ꯫ ꯏꯅꯦꯗꯤꯅꯦ, ꯀꯔꯤꯃꯠꯇ ꯍꯥꯏꯔꯣꯏꯀꯣ꯫ ꯑꯁ, ꯑꯕꯦꯁꯦ, ꯑꯩꯅꯗꯤ ꯀꯩꯅꯣꯝꯇ ꯂꯩꯔꯨꯁꯦꯅ ꯍꯥꯏꯔꯝꯃꯤ꯫ ꯑꯗꯨꯕꯨ, ꯑꯁ, ꯇꯜꯂꯦꯗ ꯇꯧꯔꯤꯁꯦ꯫ ꯑꯩꯕꯨ ꯅꯤꯡ ꯃꯥꯡ ꯒ꯭ꯌꯥꯟ ꯑꯃ ꯇꯥꯗ꯭ꯔꯦꯗ ꯇꯧꯔꯤꯁꯦ꯫ ꯍꯦꯔꯥ, ꯀꯩꯗꯧꯗꯣꯏꯅꯣ? ꯑꯁꯨꯛ ꯀꯨꯏꯔꯕꯁꯤꯕꯨ ꯑꯩꯅ ꯃꯥꯒꯤ ꯐꯨꯔꯤꯠ ꯑꯝꯇ ꯂꯩꯕꯤꯒꯦ ꯈꯜꯂꯤꯁꯤ ꯌꯥꯝ ꯀꯨꯏꯔꯕꯅꯤ꯫ ꯑꯗꯨꯕꯨ ꯍꯟꯗꯛꯀꯤ ꯃꯇꯥꯡ ꯇꯧꯔꯤꯕ ꯃꯑꯣꯡ ꯃꯇꯧꯁꯤꯗ ꯇꯥꯟ ꯆꯥꯔꯤꯉꯩꯁꯤꯗ ꯂꯩꯕꯤꯍꯧꯔꯒꯦ꯫ ꯊꯦꯡꯈꯤꯅꯕꯅꯦ ꯑꯩ ꯐꯨꯔꯤꯠ ꯑꯃ ꯂꯤꯠꯁꯜꯂꯒꯅꯦ ꯊꯣꯛꯑꯒꯦ꯫ ꯏꯕꯦꯝꯃ, ꯊꯣꯛꯂꯛꯑꯦꯅꯦꯍꯦ꯫ ꯑꯕꯦ, ꯂꯥꯛꯑꯣ ꯆꯠꯂꯁꯤ꯫ ꯏꯃꯥ, ꯅꯆꯥ ꯑꯩꯈꯣꯏ ꯑꯃꯨꯛ ꯆꯠꯂꯨꯈꯤꯒꯦꯀꯣ꯫ ꯀꯥꯏꯗꯅꯣ ꯃꯤ ꯏꯆꯥ ꯑꯕꯦ ꯄꯨꯔꯒ ꯆꯠꯇꯣꯏꯁꯤꯕꯨ ꯅꯪꯕꯨ? ꯏꯃꯥ, ꯀꯥꯏꯗꯁꯨ ꯅꯠꯇꯦꯕ꯫ ꯑꯕꯦꯒꯤ ꯐꯨꯔꯤꯠ ꯑꯝꯇ ꯂꯩꯕꯤꯒꯦ ꯇꯧꯕꯅꯦ꯫ ꯀꯨꯏꯔꯕꯅꯦ ꯑꯩꯅ ꯃꯥꯏ ꯐꯨꯔꯤꯠ ꯑꯝꯇ ꯂꯩꯕꯤꯒꯦ ꯈꯜꯂꯤꯁꯦ꯫ ꯑꯗꯣ ꯉꯁꯤꯗꯤ ꯂꯩꯕꯤꯔꯨꯔꯒꯦ ꯇꯧꯕ꯫ ꯌꯥꯅꯤꯕ ꯗꯥ, ꯀꯩꯒꯤ ꯂꯩꯗꯣꯏꯅꯣ? ꯌꯥꯅꯤꯕ, ꯂꯩꯗ꯭ꯔꯁꯨ ꯌꯥꯅꯤꯕ꯫ ꯍꯣꯏ, ꯍꯣꯏ, ꯏꯃꯥꯁꯨꯅꯦ ꯉꯍꯥꯟꯗꯒꯤ ꯈꯜꯂꯤꯕꯅꯤ, ꯏꯆꯥꯒꯤ ꯀꯩꯅꯣꯝꯇ ꯂꯩꯕꯤꯒꯦ ꯈꯜꯂꯤꯕꯅꯤ꯫ ꯑꯗꯣ ꯏꯆꯥꯅ ꯍꯥꯟꯅ ꯂꯩꯔꯣ꯫ ꯈꯔ ꯂꯩꯔꯒ, ꯅꯣꯡ ꯅꯤꯅꯤ ꯂꯩꯔꯒ ꯏꯃꯥ ꯑꯃꯨꯛ ꯂꯩꯕꯤꯔꯒꯦꯀꯣ꯫ ꯑꯕꯦ, ꯆꯠꯂꯣ, ꯆꯠꯂꯣ, ꯅꯪ ꯗꯗꯥꯅꯅꯦ ꯐꯨꯔꯤꯠ ꯑꯃ ꯂꯩꯕꯤꯒꯦ ꯍꯥꯏꯔꯤꯉꯩꯁꯤꯗꯅꯦ, ꯅꯪꯒꯤ ꯑꯄꯥꯝꯕ ꯑꯃ ꯍꯦꯛ ꯈꯜꯂꯒꯅꯦ ꯂꯩꯔꯨꯔꯣ꯫ ꯏꯅꯦꯁꯨꯅꯦ ꯅꯣꯡ ꯅꯤꯅꯤ ꯂꯩꯔꯒ ꯏꯆꯥꯒꯤ ꯑꯄꯥꯝꯕ ꯑꯃꯃꯨꯛ ꯂꯩꯕꯤꯗꯧꯔꯤꯕꯅꯤ꯫ ꯆꯠꯂꯣ, ꯆꯠꯂꯣ, ꯂꯩꯃꯤꯟꯅꯔꯨꯔꯣ꯫ ꯌꯥꯔꯅꯤꯕ ꯏꯅꯦ, ꯀꯩꯒꯤꯅꯣ ꯂꯩꯗꯁꯨ ꯑꯗꯨꯝ ꯌꯥꯕꯗꯨꯕꯨ? ꯌꯥꯗꯦ, ꯌꯥꯗꯦ, ꯀꯔꯤꯒꯤꯅꯣ? ꯏꯆꯥꯒꯤꯁꯦ ꯈꯜꯂꯛꯄ ꯀꯨꯏꯔꯕꯅꯤ꯫ ꯏꯃꯥ ꯏꯆꯥꯅ ꯍꯥꯏꯅꯔꯤꯕꯁꯤꯁꯨꯅꯦ, ꯉꯁꯤ ꯇꯥꯟ ꯆꯥꯔꯤꯉꯩꯁꯤꯗꯅꯦ ꯑꯄꯥꯝꯕ ꯑꯃ ꯍꯦꯛꯇ ꯈꯜꯂꯨꯔꯣ꯫ ꯆꯠꯂꯣ, ꯆꯠꯂꯣ, ꯊꯦꯡꯈꯤꯅꯕꯅꯤ, ꯃꯝꯈ꯭ꯔꯒꯅꯦ ꯍꯣꯔꯦꯟ ꯍꯜꯂꯛꯄꯗ ꯅꯨꯡꯉꯥꯏꯔꯣꯏ꯫ ꯆꯠꯂꯣ, ꯆꯠꯅꯕ ꯇꯧꯔꯣ꯫ ꯆꯠꯂꯨꯔꯣ, ꯆꯠꯂꯨꯔꯣ ꯏꯕꯨꯡꯉꯣ, ꯊꯦꯡꯈꯤꯅꯕꯅꯤ, ꯁꯨꯝ ꯂꯩꯔꯒꯅꯦ ꯍꯣꯔꯦꯟ ꯍꯜꯂꯛꯄꯗ ꯃꯝꯅꯕꯅꯤ꯫ ꯍꯣꯏ ꯏꯃꯥ꯫ ꯑꯗꯣ ꯑꯕꯦ, ꯆꯠꯂꯁꯤ ꯂꯥꯛꯑꯣ꯫ ꯐꯔꯦꯗ, ꯑꯝꯇꯅꯦ ꯌꯥꯅꯗꯅꯅꯦ ꯑꯅꯤꯁꯦ ꯑꯝꯇ ꯊꯨꯅ ꯂꯨꯍꯣꯡꯂꯗꯤ ꯐꯈ꯭ꯔꯅꯤꯗ ꯑꯩꯕꯣ꯫ ꯃꯊꯥ ꯁꯥꯗꯨꯅ ꯀꯣꯛ ꯉꯥꯎꯗꯨꯅ ꯂꯩꯔꯤꯕꯁꯦ ꯂꯣꯏꯅ ꯐꯔꯅꯤ ꯍꯥꯏꯕ ꯋꯥꯅꯤ꯫ ꯑꯗꯨꯕꯨꯅꯦ, ꯃꯈꯣꯏ ꯑꯅꯤ ꯆꯠꯃꯤꯟꯅꯈ꯭ꯔꯤꯕꯁꯦ ꯑꯝꯇ ꯊꯣꯛꯇꯨꯅ ꯑꯝꯇꯕꯨ ꯌꯦꯡꯉꯨꯈꯤꯒꯦ꯫ ꯑꯣꯟꯊꯣꯛꯅ ꯄꯛꯆꯈ꯭ꯔꯦ꯫ ꯀꯌꯥꯗ ꯄꯛꯆꯈ꯭ꯔꯕꯅꯣ ꯌꯦꯡꯉꯣ ꯃꯤ꯫ ꯑꯅꯤꯁꯦ ꯆꯠꯃꯤꯟꯅꯕꯗꯅꯦ ꯑꯃꯅ ꯑꯃꯠꯇ ꯍꯦꯟꯅꯗꯦ ꯃꯤ꯫ ꯑꯣꯟꯊꯣꯛꯅ ꯅꯨꯡꯁꯤꯈ꯭ꯔꯦ ꯏꯆꯥ ꯑꯕꯦꯁꯦ꯫ ꯍꯩꯃꯥ, ꯑꯩꯗꯤ ꯄꯨꯡꯀꯥꯎ ꯀꯥꯎꯔꯨꯔꯦ ꯃꯤ꯫ ꯃꯅꯤꯡꯗ ꯑꯩꯅ ꯈꯥꯃꯦꯟ ꯈꯔ ꯊꯥꯔꯝꯕꯗꯣ ꯏꯁꯤꯡ ꯑꯝꯇ ꯆꯥꯏꯕꯤꯗ꯭ꯔꯤꯕꯅꯦ꯫ ꯄꯨꯡꯀꯪ ꯀꯪꯗꯅ ꯂꯩꯔꯝꯕ ꯇꯥꯔꯦ꯫ ꯑꯝꯇ ꯆꯥꯏꯕꯤꯔꯨꯈꯤꯒꯦ꯫ ꯑꯁ, ꯂꯣꯏꯅ ꯀꯪꯉꯝꯃꯅꯤꯅꯦ ꯇꯧꯔꯤꯁꯦ꯫ ꯃꯗꯨꯒꯤ ꯅꯨꯄꯤ ꯃꯍꯥ ꯑꯐꯥꯎꯕꯤꯗꯣ ꯂꯩꯇ ꯂꯩꯔꯝꯁꯅꯨ, ꯉꯁꯤ ꯈꯪꯒꯗꯕꯅꯤ꯫ ꯉꯁꯤꯒ ꯂꯩꯔꯝꯃꯗꯤꯅꯦ, ꯃꯁꯝꯗꯣ ꯁꯤꯠ ꯅꯥꯟꯅ ꯐꯣꯏꯗꯠꯀꯗꯕꯅꯦ ꯑꯩꯅ꯫ ꯉꯥꯡꯕ ꯍꯥꯏꯕꯗꯅꯦ, ꯀꯩꯝꯇ ꯃꯥ ꯊꯧꯁꯥꯔꯝꯗꯗꯤꯀꯣ, ꯈꯪꯒꯗꯕꯅꯤ ꯌꯦꯡꯉꯣ꯫ ꯌꯧꯗꯤ ꯌꯧꯗꯣꯔꯦ ꯃꯣꯏ ꯌꯨꯝꯁꯦ꯫ ꯑꯦ, ꯀꯩꯅꯣ ꯑꯩꯅ ꯎꯔꯤꯁꯤꯕꯣ? ꯃꯅꯥꯒꯤ ꯅꯨꯄꯤꯗꯨꯒ ꯅꯠꯇ꯭ꯔꯣ ꯊꯣꯛꯃꯤꯟꯅꯔꯛꯏꯁꯤꯕꯣ? ꯑꯩ ꯁ꯭ꯋꯥꯏ ꯃꯇꯥꯏꯁꯤꯗ ꯈꯥꯝꯃꯒ ꯌꯦꯡꯉꯒꯦ, ꯑꯣꯏꯕ꯭ꯔꯥ ꯑꯣꯏꯗꯕ꯭ꯔꯥꯅ꯫ ꯑꯦ, ꯃꯥꯅꯦ, ꯀꯥꯏ ꯆꯠꯂꯤꯖꯥꯠꯅꯣ? ꯑꯩꯅ ꯋꯥꯈꯜ ꯑꯁꯦ ꯀꯌꯥꯗ ꯅꯨꯡꯉꯥꯏꯅ ꯂꯥꯛꯆꯔꯤꯕ, ꯑꯗꯨꯒ ꯇꯧꯔꯝꯂꯤꯕ ꯐꯤꯕꯝ ꯑꯁꯤ ꯎꯕꯗ ꯋꯥꯈꯜꯁꯦ ꯌꯥꯝ ꯅꯨꯡꯉꯥꯏꯇꯦ꯫ ꯁꯨꯃꯥꯏꯅ ꯇꯧꯔꯝꯃꯤꯗꯤ ꯑꯩꯗꯤ ꯃꯪꯗ ꯐꯥꯎ ꯃꯪꯉꯨꯗꯦ꯫ ꯑꯩꯒꯤ ꯋꯥꯈꯜ ꯑꯁꯥ ꯂꯣꯏꯅ ꯀꯥꯏꯔꯕ꯫ ꯑꯩꯅ ꯅꯤꯡꯉꯝꯕꯅ ꯑꯃ, ꯇꯧꯊꯣꯔꯛꯑꯝꯃꯤꯁꯤꯅ ꯑꯃ꯫ ꯑꯩ ꯌꯨꯝꯗ ꯑꯣꯏꯅ ꯍꯜꯂꯒꯦ, ꯆꯪꯉꯝꯃꯔꯣꯏꯒꯦ꯫ ꯋꯥꯈꯜ ꯌꯥꯝ ꯅꯨꯡꯉꯥꯏꯇꯦ ꯑꯩ꯫ ꯑꯕꯦ, ꯑꯩꯅꯀꯣ ꯅꯪꯒꯤ ꯀꯩꯅꯣꯝꯇ ꯂꯩꯕꯤꯒꯦꯅ ꯈꯜꯂꯛꯏꯁꯦ ꯀꯨꯏꯔꯕꯅꯦꯕ꯫ ꯑꯗꯨ ꯁꯨꯝ ꯐꯔꯛ ꯇꯥꯕ, ꯁꯨꯝ ꯐꯔꯛ ꯇꯥꯕ꯫ ꯑꯗꯨꯕꯨ ꯉꯁꯤꯗꯤ ꯅꯪꯁꯨ ꯂꯩꯔꯝꯃꯤ꯫ ꯇꯥꯟ ꯆꯥꯅ ꯑꯩ ꯋꯥꯈꯜꯗ ꯅꯪ ꯀꯩꯅꯣꯝꯇ ꯂꯩꯕꯤꯒꯦꯅ ꯈꯜꯂꯒ ꯑꯗꯨꯝ ꯂꯥꯛꯄꯅꯦꯕ ꯑꯩꯅ ꯊꯕꯛ ꯍꯜꯂꯛꯄꯗ꯫ ꯑꯗꯣ ꯅꯪꯁꯨ ꯇꯥꯟ ꯆꯥꯅ ꯂꯩꯔꯝꯕꯗꯒꯤ ꯐꯔꯦ꯫ ꯅꯪꯒꯤ ꯑꯄꯥꯝꯕ ꯑꯃ ꯅꯪꯅ ꯈꯜꯂꯒꯅꯦ, ꯂꯩꯕꯤꯔꯗꯧꯅꯤ꯫ ꯀꯩꯒꯤꯅꯣꯗ? ꯂꯩꯗ꯭ꯔꯁꯨ ꯌꯥꯕꯗꯨꯕꯨ ꯊꯑꯣꯏꯅ ꯀꯔꯤꯒꯤꯅꯣ? ꯀꯩꯅꯣ? ꯐꯨꯔꯤꯠ ꯑꯃ ꯂꯩꯕꯤꯒꯦ ꯍꯥꯏꯕꯗꯕꯨ ꯀꯩꯒꯤꯅꯣ ꯍꯪꯉꯤꯗꯨꯕꯨ? ꯅꯪꯅ ꯑꯩꯈꯣꯏ ꯊꯕꯛ ꯃꯌꯥꯝ ꯃꯇꯦꯡ ꯄꯥꯡꯕꯤꯔꯤꯁꯤꯗꯤ, ꯂꯥꯛ ꯂꯥꯛꯇꯅ ꯆꯥꯛ ꯊꯣꯡꯕꯤꯗꯅ ꯍꯣꯠꯅꯕꯤꯔꯤꯕ, ꯏꯃꯥꯒꯤ ꯊꯕꯛ ꯇꯪꯈꯥꯏ ꯑꯃ ꯅꯪꯅ ꯇꯧꯕꯤꯗꯅ ꯑꯩꯈꯣꯏꯁꯨ ꯈꯔ ꯀꯣꯝꯖꯔꯤꯁꯤꯗꯤ꯫ ꯁꯤꯗꯕꯨ ꯅꯪꯒꯤ ꯐꯨꯔꯤꯠ ꯑꯃ ꯀꯩ ꯑꯃ ꯂꯩꯕꯗꯕꯨ ꯅꯪꯅ ꯀꯩꯒꯤꯅꯣꯅ ꯍꯪꯉꯗꯤ ꯅꯪꯁꯨ ꯂꯣꯏꯔꯦ ꯏꯕꯦꯝꯃ꯫ ꯏꯁ, ꯗꯥ, ꯑꯗꯨꯒꯤ ꯑꯣꯏꯔꯦ꯫ ꯑꯩꯅ ꯊꯕꯛ ꯈꯔ ꯃꯇꯦꯡ ꯄꯥꯡꯕꯤꯕꯒꯤꯗꯃꯛꯇ ꯑꯗꯨꯃꯥꯏꯅ ꯈꯜꯂꯗꯤ ꯂꯣꯏꯔꯦ꯫ ꯑꯩ ꯃꯐꯝ ꯑꯁꯤꯗ ꯀꯨꯏꯅ ꯂꯩꯔꯔꯣꯏ꯫ ꯌꯨꯝꯗ ꯑꯣꯏꯅ ꯍꯟꯈ꯭ꯔꯒꯦ꯫ ꯋꯥꯈꯜ ꯌꯥꯝ ꯅꯨꯡꯉꯥꯏꯇꯦ꯫ ꯄꯨꯟꯁꯤꯗ ꯁꯨꯃꯥꯏꯅ ꯅꯤꯡꯕ ꯀꯥꯏꯕ, ꯋꯥꯈꯜ ꯅꯨꯡꯉꯥꯏꯇꯕꯁꯦ ꯑꯃꯨꯛꯇ ꯊꯣꯛꯇ꯭ꯔꯤꯕꯅꯤ꯫ ꯑꯗꯨꯕꯨ ꯉꯁꯤꯗꯤ ꯏꯐꯝꯗ ꯐꯪꯉꯦ, ꯊꯨꯡꯂꯔꯦ꯫ ꯑꯩ ꯀꯨꯏꯅ ꯂꯩꯔꯔꯣꯏꯒꯦ꯫ ꯌꯨꯝꯗ ꯑꯣꯏꯅ ꯍꯟꯈ꯭ꯔꯒꯦ꯫ ꯏꯃꯥꯒꯤ ꯃꯅꯥꯛꯇꯗꯤ ꯆꯪꯅꯤꯡꯂꯝꯕꯅꯤ꯫ ꯑꯗꯨꯕꯨ ꯆꯪꯂꯔꯣꯏꯒꯦ꯫" ꯐꯖꯕꯤ ꯃꯊ꯭ꯋꯥꯏ ꯅꯨꯡꯉꯥꯏꯇꯅ ꯃꯊꯃꯣꯏ ꯁꯣꯛꯅ ꯀꯞꯇꯨꯅ ꯇꯣꯝꯄꯣꯛꯈꯣꯏꯒꯤ ꯌꯨꯝꯗ ꯆꯪꯗꯕꯤꯗ ꯃꯌꯨꯝ ꯇꯝꯅ ꯍꯟꯈꯤꯔꯝꯃꯤ꯫ "ꯑꯕꯦ, ꯅꯪꯅ ꯑꯄꯥꯝꯕ ꯐꯨꯔꯤꯠ ꯑꯃ ꯈꯜꯂꯣ, ꯁꯤ ꯂꯩꯁꯤꯡꯁꯤ꯫" "ꯗꯥ, ꯑꯩꯗꯤ ꯌꯥꯅꯤ, ꯗꯥꯅ ꯄꯥꯝꯃꯦꯅ ꯈꯟꯕꯗꯣ ꯑꯩꯁꯨ ꯑꯗꯨꯝ ꯄꯥꯝꯃꯦ꯫" "ꯍꯣ, ꯐꯔꯦ ꯐꯔꯦ, ꯑꯗꯨꯗꯤ ꯑꯩ ꯑꯣꯏꯅ ꯈꯜꯂꯒꯦꯀꯣ꯫ ꯀꯀꯥ, ꯑꯗꯨꯏ ꯃꯊꯛꯇ ꯌꯥꯜꯂꯤꯕ ꯄꯤꯡꯛ ꯀꯂꯔꯒꯤ ꯐꯨꯔꯤꯠ ꯑꯃ ꯌꯥꯎꯔꯤꯗꯣ, ꯑꯗꯨꯗꯣ ꯑꯝꯇ ꯌꯦꯡꯒꯦꯕ꯫" "ꯑꯣ, ꯑꯣ, ꯁꯤꯒꯤꯁꯤꯔꯣ ꯏꯕꯨꯡꯉꯣ?" "ꯍꯣꯏ ꯀꯀꯥ, ꯑꯗꯨꯗꯨꯅꯦ, ꯑꯗꯨꯗꯣ ꯑꯝꯇ ꯌꯦꯡꯖꯒꯦꯕ꯫" "ꯑꯕꯦ, ꯁꯤꯁꯤ ꯌꯦꯡꯉꯣ, ꯁꯤ ꯄꯥꯝꯗꯕ꯭ꯔꯥ ꯌꯦꯡꯉꯣ꯫" "ꯑꯩꯒꯤꯗꯤ ꯗꯥꯅ ꯄꯥꯝꯃꯗꯤ ꯑꯗꯨꯝ ꯌꯥꯔꯦꯗ꯫" ꯐꯖꯕꯤꯅ ꯃꯊ꯭ꯋꯥꯏ ꯅꯨꯡꯉꯥꯏꯇꯅ ꯀꯞ ꯀꯞꯇꯨꯅ ꯒꯥꯔꯤ ꯊꯧꯗꯨꯅ ꯂꯥꯛꯄ ꯑꯗꯨ ꯃꯌꯨꯝ ꯌꯧꯔꯛꯂꯝꯃꯤ꯫ "ꯏꯆꯥꯅꯨꯄꯤꯁꯦ ꯑꯩꯗꯤ ꯋꯥ ꯉꯥꯡꯕ ꯉꯝꯗꯕ ꯃꯥꯜꯂꯤꯃꯤ ꯑꯍꯥꯟꯕꯗ꯫ ꯑꯗꯨꯒꯗꯤ ꯉꯥꯡꯉꯝꯃꯨ ꯌꯥꯗ꯭ꯔꯥ, ꯆꯩꯔꯝꯃꯨ ꯌꯥꯗ꯭ꯔꯥꯅ ꯑꯩꯅ ꯍꯥꯏꯔꯤ꯫ ꯑꯗꯨꯒꯗꯤ ꯃꯥꯅ ꯍꯟꯗꯅ ꯍꯥꯟꯅ ꯉꯥꯡ ꯂꯩꯔꯝꯃꯦꯃꯤ꯫ ꯉꯛꯄꯗ ꯂꯣꯏꯔꯦꯃꯤ꯫ ꯁꯨꯃꯥꯏꯅ ꯉꯥꯡ ꯆꯩꯕ ꯇꯧꯔꯝꯒꯅꯤ ꯍꯥꯏꯕꯗꯤ ꯑꯩꯗꯤ ꯈꯜꯂꯨꯗꯦꯃꯤ꯫ ꯑꯦ, ꯀꯩꯅꯣ ꯃꯥꯅ ꯀꯞꯇꯅ ꯑꯃꯨꯛ ꯍꯜꯂꯛꯏꯁꯤꯅ ꯀꯩꯗꯧꯔꯖꯥꯠꯅꯣ? ꯀꯩꯅꯣꯃꯤ ꯏꯕꯦꯝꯃ ꯅꯪꯕꯨ ꯀꯞꯇꯅ ꯍꯜꯂꯛꯏꯁꯤꯕꯨ ꯀꯩꯗꯧꯕ ꯌꯥꯎꯔꯒꯦ? ꯏꯃꯥꯗ ꯍꯥꯏꯌꯣ꯫ ꯀꯅꯥꯅ ꯀꯩꯗꯧꯔꯒꯦꯕ?" "ꯏꯃꯥ, ꯉꯁꯤꯗꯒꯤ ꯅꯆꯥꯗ ꯋꯥ ꯑꯝꯇ ꯉꯥꯡꯕꯤꯔꯛꯑꯅꯨ꯫ ꯑꯩ ꯀꯅꯥꯝꯇꯗ ꯀꯩꯃꯇ ꯍꯥꯏꯔꯣꯏꯒꯦ, ꯑꯩꯉꯣꯟꯗꯁꯨ ꯀꯩꯝꯇ ꯍꯥꯏꯕꯤꯔꯛꯑꯅꯨ꯫ ꯑꯩ ꯆꯪꯖꯈ꯭ꯔꯒꯦ, ꯏꯃꯥ꯫" "ꯀꯔꯤꯒꯤꯅꯣꯃꯤ, ꯃꯔꯝꯗꯣ ꯍꯥꯏꯌꯨꯃꯤ ꯏꯃꯥꯗ, ꯀꯔꯤꯅꯣ? ꯕꯕꯞ ꯂꯥꯛꯑꯒ, ꯀꯞꯄ ꯂꯥꯛꯑꯒ ꯀꯔꯤꯝꯇ ꯃꯔꯝ ꯍꯥꯏꯗꯕꯤꯗ ꯋꯥ ꯑꯝꯇ ꯉꯥꯡꯒꯅꯨ ꯍꯥꯏꯁꯤꯕꯣ? ꯏꯃꯥ ꯀꯣꯛ ꯉꯥꯎꯔꯦꯃꯤ꯫ ꯀꯔꯤꯒꯤꯅꯣꯃꯤ? ꯀꯅꯥꯅꯅꯣ ꯍꯥꯏꯌꯣ, ꯏꯃꯥꯗ ꯍꯥꯏꯌꯣ꯫ ꯏꯃꯥ ꯊꯕꯛ ꯇꯧꯒꯦ꯫" "ꯄꯨꯝꯅꯃꯛꯁꯤ ꯏꯃꯥꯅ ꯊꯣꯛꯍꯟꯕ ꯉꯥꯛꯇꯅꯤ, ꯏꯃꯥ꯫ ꯑꯩꯉꯣꯟꯗ ꯋꯥ ꯑꯝꯇ ꯍꯥꯏꯕꯤꯔꯛꯑꯅꯨ ꯉꯁꯤꯗꯒꯤ꯫" "ꯀꯔꯤꯅꯣꯃꯤ ꯃꯥꯅ ꯀꯞꯇꯅ ꯆꯪꯈ꯭ꯔꯤꯁꯤꯕꯣ? ꯍꯩꯃꯥ, ꯑꯩꯗꯤ ꯄꯨꯡ ꯉꯛꯄꯗ ꯂꯣꯏꯔꯦꯃꯤ꯫ ꯀꯅꯥꯅ ꯀꯩꯗꯧꯔꯖꯥꯠꯅꯣ ꯃꯥꯕꯣ? ꯑꯩ ꯆꯪꯂꯒ ꯑꯝꯇ ꯍꯪꯉꯨꯈꯤꯒꯦ꯫" "ꯑꯩꯅ ꯅꯤꯡꯖꯔꯝꯕ ꯄꯨꯝꯅꯃꯛ ꯂꯣꯏꯅ ꯀꯥꯏꯈ꯭ꯔꯦ꯫ ꯑꯩꯅ ꯍꯔꯥꯎꯅ ꯋꯥꯈꯜ ꯅꯨꯡꯉꯥꯏꯅ ꯆꯠꯂꯒ ꯎꯔꯤꯕ ꯐꯤꯕꯝꯗꯨꯗꯕꯨ ꯀꯅꯥꯅ ꯋꯥꯈꯜ ꯅꯨꯡꯉꯥꯏꯗꯣꯏꯅꯣ?" "ꯀꯔꯤꯅꯣꯃꯤ ꯏꯕꯦꯝꯃ ꯅꯪꯕꯨ? ꯏꯃꯥꯗ ꯍꯥꯏꯌꯣꯃꯤ꯫ ꯅꯪꯅ ꯋꯥꯁꯨ ꯀꯔꯤꯝꯇ ꯍꯥꯏꯗꯅ ꯀꯞꯄꯒ ꯍꯜꯂꯛꯑꯒ ꯏꯃꯥꯅ ꯀꯃꯥꯏꯅ ꯈꯪꯗꯣꯏꯅꯣ? ꯀꯅꯥꯅ ꯀꯩꯗꯧꯔꯒꯦ ꯍꯥꯏꯌꯣ꯫ ꯏꯃꯥ ꯂꯩꯔꯤꯁꯤꯗꯤ ꯏꯆꯥꯒꯤꯗꯃꯛꯇ꯫ ꯍꯥꯏꯌꯣ, ꯀꯅꯥꯅ ꯀꯩꯗꯧꯔꯒꯦ ꯍꯥꯏꯌꯣ꯫" "ꯏꯃꯥ, ꯅꯆꯥꯅ ꯍꯔꯥꯎ ꯍꯔꯥꯎ ꯇꯣꯝꯄꯣꯛꯈꯣꯏꯗ ꯆꯠꯂꯦ, ꯑꯗꯨꯒ ꯑꯩꯅ ꯉꯔꯥꯡ ꯉꯥꯡꯉ ꯆꯩꯔꯒ ꯆꯠꯈꯤꯕ ꯅꯨꯄꯤꯗꯣ, ꯇꯥꯟꯊꯣꯛꯈꯤꯕꯗꯣ, ꯑꯗꯨ ꯅꯨꯄꯤꯗꯨꯒ ꯑꯃꯨꯛ ꯍꯔꯥꯎ ꯍꯔꯥꯎ ꯊꯣꯛꯃꯤꯟꯅꯔ ꯂꯩꯔꯝꯃꯦ꯫ ꯑꯗꯨꯗꯒꯤ ꯑꯩ ꯌꯨꯝꯗ ꯆꯪꯗꯕꯤꯗ ꯍꯜꯂꯛꯏꯅꯤ, ꯏꯃꯥ꯫ ꯋꯥꯈꯜ ꯌꯥꯝ ꯅꯨꯡꯉꯥꯏꯇꯦ ꯉꯁꯤꯗꯤ꯫" "ꯀꯔꯤꯅꯣ, ꯑꯗꯨꯒꯤꯗꯃꯛꯇꯕꯨ ꯀꯞꯄ ꯍꯧꯅꯕ꯭ꯔꯣ? ꯑꯩꯒꯤ ꯏꯆꯥ ꯃꯥꯟꯈꯤꯗ꯭ꯔꯦꯗ꯫ ꯊꯑꯣꯏꯅ ꯑꯗꯨꯒꯤꯗꯃꯛꯇ ꯀꯞꯄ ꯂꯥꯛꯏꯕ?" "ꯀꯩꯅꯣ ꯏꯃꯥ, ꯀꯞꯇꯗꯤ ꯅꯣꯛꯑꯒ ꯍꯜꯂꯛꯀꯗ꯭ꯔꯣ? ꯑꯩꯒꯤ ꯃꯥꯡꯃꯛꯇꯗ ꯇꯧꯔꯤꯕ ꯃꯑꯣꯡꯗꯨꯕꯨ ꯎꯔꯒ ꯑꯩ ꯅꯣꯛꯑꯒ ꯍꯜꯂꯛꯀꯗ꯭ꯔꯕ? ꯏꯃꯥ, ꯌꯥꯔꯦ, ꯊꯣꯛꯈ꯭ꯔꯣ, ꯆꯠꯂꯣ꯫ ꯑꯩꯉꯣꯟꯗ ꯋꯥ ꯑꯝꯇ ꯍꯪꯕꯤꯔꯛꯑꯅꯨ꯫" ꯋꯥꯈꯜꯁꯤꯅꯅꯦ ꯈꯤꯇꯪ ꯅꯨꯡꯉꯥꯏꯔꯨꯕꯒꯅꯦ ꯊꯣꯛꯄ ꯑꯃ ꯍꯦꯛꯇ ꯇꯧꯕ꯫ ꯑꯩ ꯇꯨꯃꯤꯟ ꯂꯩꯊꯣꯛꯄꯗꯤ ꯌꯥꯔꯣꯏ꯫ ꯃꯌꯨꯝꯗ ꯆꯠꯂꯒꯅꯦ, ꯃꯣꯏ ꯄꯥꯕꯨꯡꯒ ꯑꯩꯒ ꯆꯠꯂꯒꯅꯦ ꯍꯥꯏꯔꯨꯗꯕꯗꯤ ꯌꯥꯔꯔꯣꯏ꯫ ꯀꯔꯤꯒꯤꯅꯣ ꯏꯕꯦꯝꯃ ꯅꯪꯕꯨ ꯑꯗꯨꯒꯤꯗꯃꯛꯇ ꯀꯞꯇꯅ ꯇꯧꯔꯤꯗꯨꯕꯨ? ꯏꯃꯥ ꯑꯩꯈꯣꯏ ꯂꯩꯔꯤꯁꯤꯗꯤ꯫ ꯏꯃꯥꯅ ꯐꯅꯕ ꯂꯣꯏꯅ ꯁꯤꯜꯂꯒ ꯂꯣꯏꯔꯦ꯫ ꯀꯔꯤꯒꯤꯅꯣ? ꯀꯞꯀꯅꯨ, ꯇꯣꯛꯑꯣ, ꯇꯣꯛꯑꯣ꯫ ꯑꯝꯇꯅꯤ ꯌꯦꯡꯕ ꯅꯨꯡꯉꯥꯏꯇꯦ꯫ ꯃꯤꯠꯇꯒ ꯄꯤꯒ ꯇꯥꯗꯅꯅꯦ꯫ ꯊꯑꯣꯏꯅ ꯑꯗꯨꯒꯤꯗꯃꯛꯇ ꯀꯞꯄꯤꯕ? ꯌꯥꯔꯦ ꯏꯃꯥ, ꯑꯩꯉꯣꯟꯗ ꯋꯥ ꯑꯃꯇ ꯍꯥꯏꯕꯤꯔꯛꯑꯅꯨ꯫ ꯑꯩ ꯏꯇꯣꯝꯇ ꯉꯥꯛꯇ ꯄꯦꯟꯅ ꯀꯞꯆꯈꯤꯒꯦꯕ꯫ ꯀꯔꯤꯅꯣ ꯃꯤ ꯅꯪꯕꯨ ꯏꯃꯥꯅ ꯉꯁꯥꯏꯗꯒꯤ ꯉꯥꯡꯉꯤ ꯃꯌꯥꯝꯁꯤꯕꯨ ꯅꯨꯡꯗ ꯏꯁꯤꯡ ꯍꯩꯕꯒ ꯆꯞ ꯃꯥꯟꯅꯔꯤꯗꯨꯕꯨ? ꯏꯃꯥ ꯑꯩꯈꯣꯏ ꯂꯩꯔꯤꯁꯤꯗꯤ ꯏꯆꯥꯒꯤꯗꯃꯛꯇ, ꯑꯗꯨꯒꯤꯗꯃꯛꯇ ꯊꯑꯣꯏꯅ ꯑꯗꯨꯃꯥꯏꯅ ꯀꯞꯄ ꯍꯧꯅꯗꯦꯁꯦ꯫ ꯇꯣꯛꯑꯁꯦ, ꯏꯃꯥ ꯅꯨꯡꯉꯥꯏꯇꯦ ꯌꯦꯡꯕ꯫ ꯏꯃꯥꯒ ꯅꯪ ꯄꯥꯕꯨꯡꯒ ꯆꯠꯂꯒ ꯍꯦꯛ ꯍꯥꯏꯔꯨꯔ ꯂꯣꯏꯔꯦ ꯀꯔꯤꯅꯣ? ꯂꯨꯍꯣꯡꯅꯕ ꯁꯤꯜꯂꯒ ꯂꯣꯏꯔꯦ, ꯏꯃꯥ ꯂꯩꯔꯤꯁꯤꯗꯤ꯫ ꯑꯗꯨꯒꯤꯗꯃꯛꯇ ꯏꯆꯥꯅ ꯊꯑꯣꯏꯅ ꯀꯞꯇꯅ ꯍꯦꯛ ꯇꯧꯏꯍꯦ꯫ ꯃꯃꯥꯅ ꯐꯅ ꯍꯔꯥꯎꯅꯕ ꯍꯥꯏꯔꯤꯕ ꯋꯥꯍꯩꯁꯤꯡ ꯑꯗꯨ ꯇꯥꯔꯨꯔꯒꯁꯨ ꯃꯃꯤꯠꯃꯛꯅ ꯎꯔꯛꯂꯕꯅꯤꯅ ꯍꯔꯥꯎꯕ ꯉꯝꯂꯝꯗꯦ꯫ ꯀꯌꯥꯗ ꯇꯧ ꯉꯝꯈ꯭ꯔꯕ ꯅꯨꯄꯤꯅꯣ ꯌꯦꯡꯉꯣ ꯃꯤ꯫ ꯑꯩꯈꯣꯏꯗꯒ ꯌꯦꯠꯇꯅ ꯇꯧꯔꯤꯃꯤ ꯏꯆꯥꯅꯨꯄꯤꯁꯤꯗꯀ꯫ ꯃꯥꯅꯦ, ꯑꯩꯒ ꯊꯦꯡꯅꯔꯝꯃꯗꯤ ꯈꯪꯒꯗꯕꯅꯤ꯫ ꯏꯆꯥꯁꯤꯒꯤ ꯐꯤꯕꯝꯁꯤ ꯌꯦꯡꯉꯒꯅꯦ, ꯑꯩ ꯇꯨꯃꯤꯟꯅ ꯂꯩꯕꯗꯤ ꯂꯩꯔꯣꯏ꯫ ꯃꯣꯏ ꯄꯥꯕꯨꯡꯒꯅꯦ, ꯑꯩ ꯆꯠꯇꯨꯅꯅꯦ, ꯌꯥꯝ ꯊꯨꯅ ꯍꯥꯏꯔꯨꯗꯕ ꯌꯥꯔꯣꯏꯗꯧꯔꯤ ꯇꯧꯔꯤꯁꯦ꯫ ꯁꯨꯝ ꯂꯩꯊꯣꯛꯂꯕꯗꯤꯅꯦ, ꯏꯆꯥꯁꯦ ꯐꯤꯕꯝ ꯑꯃ ꯇꯥꯔꯛꯄ ꯇꯥꯔꯦ꯫ ꯀꯔꯤꯅꯣ ꯃꯤ ꯍꯧꯖꯤꯛ ꯐꯥꯎꯕ ꯍꯜꯂꯛꯇ꯭ꯔꯤꯁꯤꯕꯨ ꯃꯣꯏꯅ? ꯌꯥꯝ ꯊꯦꯡꯉꯕꯁꯤ ꯐꯥꯎꯕ ꯒꯥꯔꯤ ꯐꯪꯗ꯭ꯔꯕ ꯖꯥꯠꯂ ꯃꯣꯏꯕꯣ? ꯃꯣꯏꯅ ꯆꯠꯈꯤꯕ ꯃꯇꯝꯗꯣ ꯊꯦꯡꯉꯦꯕ꯫ ꯑꯩꯁꯨ ꯉꯁꯥꯏꯗꯒꯤ ꯈꯜꯂꯤꯕꯅꯤ, ꯃꯣꯏꯅ ꯆꯠꯂꯤꯁꯦ ꯈꯤꯇꯪ ꯉꯟꯅ ꯆꯠꯂꯗꯤ ꯐꯒꯗꯕꯅꯤ ꯍꯥꯏꯅ꯫ ꯑꯗꯨꯕꯨ ꯒꯥꯔꯤꯒ ꯐꯪꯗꯗꯅ ꯂꯩꯔꯕ ꯈꯪꯗꯦꯃꯤ ꯍꯧꯖꯤꯛ ꯐꯥꯎꯕ ꯍꯜꯂꯛꯇ꯭ꯔꯤꯕꯁꯤꯕꯨ꯫ ꯂꯥꯛꯑꯦ, ꯂꯥꯛꯑꯦ, ꯑꯩꯗꯤ ꯄꯥꯈꯠꯇꯅ ꯂꯩꯔꯝꯂꯤꯕꯅꯤꯃꯤ꯫ ꯏꯕꯨꯡꯉꯣ, ꯀꯔꯤꯒꯤꯅꯣ ꯑꯁꯨꯛ ꯌꯥꯝ ꯊꯦꯡꯅ ꯍꯜꯂꯛꯏꯕꯁꯤꯕꯨ? ꯏꯃꯥ, ꯑꯩꯈꯣꯏꯅ ꯍꯜꯂꯛꯄꯗꯤ ꯑꯗꯨꯝ ꯉꯥꯜꯂꯤꯕꯅꯤ꯫ ꯑꯩꯈꯣꯏꯅ ꯇꯣꯡꯉꯛꯄ ꯒꯥꯔꯤꯗꯣ ꯇꯌꯥꯔ ꯄꯝꯆꯔ ꯑꯣꯏꯈ꯭ꯔꯕ꯫ ꯑꯗꯨꯗꯒꯤ ꯑꯇꯣꯞꯄ ꯒꯥꯔꯤꯗ ꯇꯣꯡꯒꯦꯁꯨ ꯂꯣꯏꯗꯣꯔꯦ, ꯂꯣꯏꯗꯣꯔꯦ, ꯌꯥꯅꯤ, ꯉꯥꯛꯇꯪ ꯉꯥꯏꯌꯣ, ꯉꯥꯏꯌꯣꯅ ꯑꯗꯨꯝ ꯇꯧ ꯂꯩꯔꯦ ꯗ꯭ꯔꯥꯏꯚꯔꯗꯨꯅ꯫ ꯑꯗꯨꯗ ꯑꯩꯈꯣꯏꯁꯨ ꯑꯃꯨꯛꯁꯨ ꯅꯨꯡꯉꯥꯏꯇ꯭ꯔꯕ꯫ ꯑꯗꯨꯝ ꯉꯥꯏꯔ ꯇꯣꯡꯉꯛꯄꯗ ꯊꯦꯡꯉꯤꯅꯦ, ꯏꯃꯥ꯫ ꯑꯣ, ꯐꯔꯦ, ꯐꯔꯦ, ꯂꯥꯛꯑꯣ, ꯏꯃꯥꯗꯤ ꯄꯥꯈꯠꯇꯅ ꯂꯩꯔꯝꯂꯤꯕꯅꯦ꯫ ꯑꯥꯗ ꯂꯥꯛꯂꯤꯕꯁꯤꯕꯨ ꯏꯕꯨꯡꯉꯣ ꯇꯣꯝꯄꯣꯛ ꯅꯠꯇ꯭ꯔꯅꯦꯍꯦ? ꯃꯥꯅꯤꯗ, ꯏꯕꯨꯡꯉꯣ ꯇꯣꯝꯄꯣꯛꯅꯤ꯫ ꯃꯥꯅꯗꯤ ꯁꯥꯎꯔꯤ ꯋꯥꯔꯧꯔꯤ ꯑꯩꯈꯣꯏꯕꯨ, ꯅꯣꯡꯃꯇ ꯃꯈꯣꯏ ꯌꯨꯝꯗ ꯂꯥꯛꯇꯦ ꯍꯥꯏꯗꯅ꯫ ꯁꯣꯝꯗꯅ ꯊꯕꯛ ꯆꯤꯜꯂꯤꯕ ꯃꯌꯥꯝ ꯑꯁꯤꯗꯤ ꯈꯪꯄꯣꯟꯇꯦꯗꯣ꯫ ꯑꯗꯣ ꯃꯍꯥꯛꯅ ꯂꯥꯛꯂꯤꯉꯩ ꯇꯥꯟꯖꯥ ꯑꯁꯤꯗ ꯀꯔꯝ ꯀꯔꯝ ꯇꯧꯔꯤ ꯍꯥꯏꯅ ꯍꯦꯛ ꯍꯪꯍꯧꯔꯒꯦ꯫ ꯏꯕꯨꯡꯉꯣ ꯇꯣꯝꯄꯣꯛ, ꯇꯥꯕ꯭ꯔꯥ ꯅꯪꯕꯨ? ꯂꯥꯛꯈꯣꯅꯦꯍꯦ ꯅꯪ ꯈꯨꯔꯥꯒꯤ ꯅꯥꯛꯇ꯫ ꯑꯦ, ꯈꯨꯔꯥ, ꯋꯥꯀꯤꯡ ꯆꯠꯂꯨꯏꯔꯣ? ꯍꯣꯏꯅꯦꯍꯦ, ꯍꯣꯏꯅꯦꯍꯦ, ꯈꯨꯅꯪ ꯈꯨꯔꯥꯁꯨ ꯋꯥꯀꯤꯡ ꯉꯥꯏꯍꯥꯛ ꯉꯥꯏꯍꯥꯛ ꯆꯠꯂꯤꯅꯦꯍꯦ꯫ ꯐꯩꯌꯦ ꯈꯨꯔꯥ, ꯋꯥꯀꯤꯡ ꯈꯔ ꯈꯔ ꯆꯠꯄꯁꯦ ꯍꯛꯆꯥꯡ ꯅꯨꯡꯉꯥꯏꯕꯅꯦ꯫ ꯅꯪ ꯈꯨꯔꯥꯅ ꯉꯥꯛꯇ ꯌꯨꯝ ꯅꯈꯣꯏ ꯌꯨꯝꯗ ꯂꯥꯛꯀꯦ ꯍꯥꯏꯗꯅ ꯅꯪꯅꯗꯤ ꯋꯥꯔꯧꯔꯤꯕ꯫ ꯅꯪ ꯈꯨꯔꯥꯅ ꯆꯤꯜꯂꯤꯕ ꯊꯕꯛ ꯑꯁꯤꯗꯤ ꯆꯤꯟꯈ꯭ꯔ ꯄꯣꯠꯅꯤ꯫ ꯑꯗꯨꯕꯨ ꯅꯃꯥ ꯑꯩꯈꯣꯏꯗꯨꯕꯨ ꯀꯔꯝ ꯀꯔꯝ ꯇꯧꯔꯤꯒꯦ? ꯑꯅꯥ ꯑꯌꯦꯛ ꯌꯥꯎꯗꯕ꯭ꯔꯣ? ꯈꯨꯔꯥ, ꯍꯧꯖꯤꯛ ꯐꯥꯎꯒꯤꯗꯤ ꯑꯅꯥ ꯑꯌꯦꯛꯄꯨꯗꯤ ꯌꯥꯎꯗ꯭ꯔꯤ, ꯏꯁꯣꯔꯅ ꯆꯥꯟꯕꯤꯗꯅ꯫ ꯑꯗꯣ ꯈꯨꯔꯥꯗꯤ ꯑꯅꯥ ꯑꯌꯦꯛ ꯌꯥꯎꯗꯕ꯭ꯔꯣ? ꯅꯪ ꯈꯨꯔꯥꯁꯨ ꯍꯧꯖꯤꯛ ꯐꯥꯎꯗꯤ ꯑꯅꯥ ꯑꯌꯦꯛ ꯌꯥꯎꯗ꯭ꯔꯤꯅꯦꯍꯦ꯫ ꯉꯥꯛꯇ ꯂꯥꯛꯀꯦ ꯈꯟꯕꯁꯦ ꯑꯗꯨꯝ ꯐꯔꯛ ꯇꯥꯕ, ꯑꯗꯨꯝ ꯐꯔꯛ ꯇꯥꯕ꯫ ꯉꯁꯤꯗꯤ ꯅꯪ ꯂꯥꯛꯄꯁꯤ ꯎꯕꯁꯤꯗ ꯅꯪ ꯈꯨꯔꯥꯁꯨ ꯉꯥꯏꯗꯅ ꯀꯔꯝ ꯀꯔꯝ ꯇꯧꯔꯤ ꯍꯪꯅꯤꯡꯗꯨꯅ ꯂꯩꯔꯝꯂꯤꯕꯅꯤ꯫ ꯐꯔꯦ, ꯐꯔꯦ꯫ ꯍꯣꯏ ꯈꯨꯔꯥ, ꯊꯕꯛꯄꯨꯗꯤ ꯆꯤꯜꯂꯝꯒꯅꯤ, ꯑꯗꯣ ꯅꯣꯡꯃꯇꯗꯤ ꯀꯣꯏꯔꯛꯄ ꯌꯥꯕꯅꯤꯍꯦ꯫ ꯍꯣꯏ, ꯍꯣꯏ, ꯀꯣꯏꯔꯛꯂꯒ ꯂꯣꯏꯔꯦ꯫ ꯍꯌꯦꯡꯗꯣ ꯍꯦꯛ ꯂꯥꯛꯂꯒꯦ꯫ ꯅꯃꯥꯗꯨ ꯂꯨꯅ ꯇꯧꯕꯤꯌꯨꯀꯣ꯫ ꯑꯕꯦꯒ ꯇꯣꯝꯄꯣꯛꯀ ꯉꯔꯥꯡ ꯍꯔꯥꯎ ꯍꯔꯥꯎ ꯆꯠꯃꯤꯟꯅꯈꯤꯕ ꯑꯗꯨ ꯎꯔꯨꯕꯗꯒꯤ ꯆꯥꯒꯅꯤ ꯊꯛꯀꯅꯤ ꯍꯥꯏꯕ ꯐꯥꯎ ꯈꯪꯗꯅ ꯀꯞꯇꯨꯅ ꯑꯗꯨꯝ ꯂꯩꯔꯝꯃꯤ꯫ ꯀꯔꯤꯅꯣ ꯃꯃꯥ? ꯅꯪꯅ ꯍꯥꯏꯔꯤꯕ ꯋꯥꯐꯝ ꯑꯗꯣ ꯑꯩ ꯌꯥꯕ ꯉꯝꯂꯣꯏ꯫ ꯑꯩꯈꯣꯏꯒꯤꯁꯨ ꯈꯤꯇꯪ ꯌꯦꯡꯉꯨ ꯀꯔꯤꯅꯣ ꯅꯪꯕꯨ? ꯑꯩꯈꯣꯏꯅ ꯃꯈꯣꯏꯗ ꯆꯠꯇꯨꯅ ꯍꯥꯏꯔꯨꯕ ꯍꯥꯏꯕꯁꯦ ꯑꯩꯈꯣꯏꯒꯤ ꯏꯖꯠꯁꯨ ꯌꯦꯡꯉꯨ꯫ ꯑꯩ ꯉꯝꯃꯣꯏꯀꯣ ꯃꯃꯥ, ꯋꯥꯐꯝ ꯑꯗꯨ ꯌꯥꯕ꯫ ꯀꯩꯅꯣ ꯃꯣꯏ ꯄꯥꯕꯣ? ꯑꯩꯈꯣꯏꯒꯤ ꯏꯖꯠ ꯌꯦꯡꯉꯦ ꯍꯥꯏꯗꯅ ꯅꯆꯥꯅꯨꯄꯤꯁꯤꯅ ꯉꯔꯥꯡꯗꯩꯅꯦ ꯆꯥꯛ ꯃꯔꯨ ꯑꯝꯇ ꯆꯥꯗꯕꯤꯗ ꯀꯞꯇꯅ ꯂꯩꯔꯤꯁꯦ꯫ ꯅꯣꯏ ꯄꯥꯕꯨꯡꯗꯤ ꯎꯗꯕꯅꯤꯅ ꯈꯪꯉꯝꯃꯔꯣꯏꯌꯦ꯫ ꯑꯩꯗꯤ ꯎꯕꯅꯤꯅ ꯅꯨꯡꯉꯥꯏꯇꯦ, ꯌꯦꯡꯕ ꯉꯝꯗꯦ꯫ ꯑꯩꯈꯣꯏꯒꯤ ꯐꯅꯕꯅꯦ ꯆꯠꯁꯤ ꯍꯥꯏꯁꯦ, ꯃꯤꯒꯤ ꯅꯠꯇꯦ꯫ ꯃꯤꯒꯤ ꯈꯜꯂꯒ ꯂꯩꯔꯁꯦ ꯍꯥꯏꯔꯣ ꯑꯩꯈꯣꯏꯕꯣ? ꯑꯩꯈꯣꯏꯒꯤ ꯐꯔꯒ ꯑꯩꯈꯣꯏꯒꯤ ꯀꯥꯟꯅꯔꯒ ꯂꯣꯏꯔꯦ꯫ ꯍꯧꯖꯤꯛꯀꯤ ꯃꯇꯝꯗꯕꯨ ꯀꯩꯅꯣ ꯅꯣꯏ ꯄꯥꯕꯨꯡ ꯉꯥꯎꯔꯕ꯭ꯔꯣ? ꯌꯥꯔꯣꯏ ꯍꯥꯏꯁꯤꯅꯦ ꯑꯩꯗꯤꯅꯦ, ꯉꯁꯤ ꯆꯠꯀꯗꯕꯅꯤ, ꯍꯣꯔꯦꯟ ꯅꯨꯡꯊꯤꯟꯗ ꯆꯠꯀꯗꯕꯅꯤ꯫ ꯑꯁ! ꯍꯥꯏꯔ ꯍꯥꯏꯔꯒ ꯒ꯭ꯌꯥꯟ ꯇꯥꯗꯕ꯫ ꯑꯩꯈꯣꯏ ꯈꯛꯀꯤ ꯈꯜꯂꯒ ꯑꯩꯈꯣꯏꯗ ꯃꯤꯅ ꯈꯟꯈꯤꯒꯗꯕꯗꯨꯗꯤ ꯅꯪ ꯀꯔꯤꯃꯠꯇ ꯈꯟꯗꯦꯅꯦ꯫ ꯇꯧꯒꯅꯨ ꯃꯃꯥ꯫ ꯑꯩꯈꯣꯏ ꯈꯛꯀꯤ ꯌꯦꯡꯕ ꯌꯥꯗꯦ꯫ ꯃꯤꯒꯤ ꯃꯃꯥꯡꯗꯁꯨ ꯃꯤꯅ ꯀꯔꯤ ꯍꯥꯏꯅꯈꯤꯅꯤ ꯍꯥꯏꯕ ꯋꯥꯈꯜ ꯑꯗꯣ ꯈꯔ ꯈꯜꯂꯨ꯫ ꯑꯩ ꯆꯠꯄ ꯉꯝꯃꯣꯏꯀꯣ, ꯋꯥꯐꯝ ꯑꯗꯣ ꯑꯩ ꯌꯥꯕ ꯉꯝꯃꯣꯏ꯫ ꯑꯗꯨꯗꯤ ꯂꯩꯍꯜꯂꯁꯦ, ꯅꯆꯥꯅꯨꯄꯤꯁꯦ ꯁꯨꯃꯥꯏꯅ ꯁꯨꯝ ꯂꯩꯍꯜꯂꯁꯦ꯫ ꯆꯥꯛ ꯏꯁꯤꯡ ꯆꯥꯗꯕꯤꯗꯅꯦ ꯑꯗꯨꯝ ꯁꯨꯃꯥꯏꯅ ꯂꯩꯔꯒꯅꯦ ꯉꯥꯎꯗꯅ ꯆꯠꯈ꯭ꯔꯁꯅꯨ꯫ ꯑꯗꯨꯀꯥꯟꯗꯅꯦ ꯌꯦꯡꯉꯒ ꯂꯩꯔꯣ, ꯍꯔꯥꯎꯔꯒ ꯃꯤꯉꯩꯗꯅꯦ ꯂꯥꯛꯑꯒꯅꯦ ꯃꯣꯏ ꯄꯥꯕꯨꯡꯗꯅꯦ ꯀꯔꯤ ꯀꯔꯤ ꯇꯧꯔꯛꯄ꯭ꯔꯥ ꯌꯦꯡꯉꯣ꯫ ꯈꯪꯗꯦ, ꯈꯪꯗꯦ, ꯑꯩꯗꯤ ꯍꯥꯏꯁꯤꯅꯤꯀꯣ, ꯉꯁꯤ ꯅꯨꯡꯊꯤꯟꯗꯅꯦ ꯆꯠꯀꯗꯕꯅꯦ ꯃꯣꯏ ꯄꯥꯕꯨꯡ꯫ ꯑꯗꯨ ꯆꯠꯇ꯭ꯔꯕꯗꯤꯅꯦ ꯑꯩꯗꯤ ꯌꯦꯡꯉꯣ ꯍꯥꯏꯁꯤꯅꯤ꯫ ꯑꯩ ꯆꯠꯂꯦ ꯅꯆꯥꯅꯨꯄꯤ ꯃꯅꯥꯛꯇ꯫ ꯑꯣꯟꯊꯣꯛꯄꯒꯤ ꯅꯨꯄꯤ ꯑꯃ ꯂꯧꯔꯨꯏ ꯍꯥꯏꯗꯨꯅꯤ ꯇꯧꯔꯤꯁꯦ꯫ ꯃꯈꯣꯏꯒꯤ ꯃꯃꯥ ꯃꯆꯥ ꯑꯁꯤꯕꯨ ꯀꯔꯤꯅꯣꯃꯤ? ꯃꯣꯏꯅ ꯍꯥꯏꯕ ꯌꯥꯗ꯭ꯔꯒꯅ ꯁꯥꯎꯕ, ꯃꯣꯏꯅ ꯍꯥꯏꯕꯗ ꯌꯥꯔꯒꯅ ꯍꯔꯥꯎꯕ꯫ ꯐꯩ ꯐꯠꯇꯦ ꯑꯗꯨ ꯑꯗꯥ ꯀꯔꯤꯃꯠꯇ ꯈꯟꯊꯗꯕꯤꯗ ꯃꯈꯣꯏꯅ ꯅꯤꯡꯕꯁꯤꯗ ꯇꯧꯁꯤ ꯍꯥꯏꯅ ꯂꯩꯔꯤꯕꯁꯤꯕꯨ ꯀꯔꯤꯅꯣ ꯍꯥꯏꯕꯅꯤ? ꯀꯣꯛ ꯑꯁꯦ ꯉꯥꯎꯔꯦ ꯑꯩ꯫ ꯒ꯭ꯌꯥꯟꯒ ꯂꯣꯏꯅ ꯃꯥꯡꯁꯤꯜꯂꯛꯂꯦꯗ ꯇꯧꯔꯤꯁꯦ꯫ ꯏꯆꯥ ꯑꯕꯦꯒ ꯉꯔꯥꯡ ꯐꯨꯔꯤꯠ ꯂꯩꯅꯦꯅ ꯆꯠꯂꯨꯕꯗꯨꯒꯤ ꯋꯥꯔꯤꯁꯨ ꯑꯃꯠꯇ ꯍꯪꯗ꯭ꯔꯤꯃꯤ ꯇꯧꯔꯤꯁꯦ꯫ ꯏꯕꯨꯡꯉꯣꯗ ꯍꯪꯒꯦꯅ ꯈꯜꯂ ꯉꯔꯥꯡ ꯊꯦꯡꯅ ꯍꯜꯂꯛꯄꯗꯒꯤ ꯑꯗꯨꯝ ꯀꯥꯎꯗꯨꯅ ꯂꯩꯈ꯭ꯔꯦꯃꯤ꯫ ꯑꯣꯐꯤꯁ ꯆꯠꯄꯒꯤ ꯊꯣꯛꯂꯛꯑ ꯃꯥꯜꯂꯦ ꯏꯕꯨꯡꯉꯣ꯫ ꯅꯪꯕꯨ ꯆꯠꯄ ꯊꯣꯛꯂꯛꯑꯕ꯭ꯔꯣ? ꯍꯣꯏ ꯏꯃꯥ, ꯅꯆꯥ ꯑꯃꯨꯛ ꯆꯠꯅꯕ ꯇꯧꯔꯒꯦ, ꯊꯦꯡꯈ꯭ꯔꯅꯤ ꯑꯃꯨꯛ ꯒꯥꯔꯤꯗꯣ, ꯐꯔꯛ ꯇꯥꯗ꯭ꯔꯅ ꯄꯥꯈꯠꯇꯅ ꯊꯣꯛꯂꯛꯏꯅꯦ꯫ ꯍꯩꯃꯥ, ꯅꯪꯕꯨ ꯆꯠꯄꯒꯤ ꯊꯣꯛꯂꯛꯑꯒ ꯀꯔꯤꯅꯣ ꯎꯅꯣꯞꯀ ꯎꯞꯇꯗꯅ ꯊꯣꯛꯂꯛꯏꯗꯨꯕꯨ? ꯑꯦ, ꯏꯃꯥ, ꯀꯥꯎꯔꯤꯅꯤꯃꯤ꯫ ꯀꯔꯤꯅꯣ ꯃꯤ ꯑꯅꯣꯞ ꯎꯞꯄꯒ ꯂꯣꯏꯅ ꯀꯥꯎꯔꯦ ꯍꯥꯏꯁꯤꯕꯨ? ꯑꯣ, ꯏꯃꯥ ꯂꯧꯊꯣꯛꯄꯤꯔꯨꯔꯒꯦ, ꯊꯕꯛ ꯆꯠꯅꯤꯅ ꯊꯣꯛꯂꯛꯑꯕꯅꯤꯅꯅꯦ, ꯆꯪꯉꯨꯔꯅꯨ, ꯏꯃꯥ ꯍꯦꯛ ꯂꯧꯊꯣꯛꯄꯤꯔꯛꯑꯒꯦꯁꯦ꯫ ꯍꯣꯏ ꯏꯃꯥ, ꯑꯩ ꯇꯦꯕꯜ ꯃꯊꯛꯇ ꯂꯩꯍꯧꯕꯅꯦ, ꯑꯩ ꯀꯥꯎꯔꯤꯅꯦꯃꯤ, ꯊꯦꯡꯉꯦ ꯄꯞ ꯊꯣꯛꯂꯛꯄꯗ꯫ ꯑꯣ, ꯏꯃꯥ ꯂꯧꯊꯣꯛꯄꯤꯔꯨꯔꯒꯦ, ꯂꯩꯔꯝꯃꯣ, ꯂꯩꯔꯝꯃꯣ꯫ ꯑꯁ, ꯑꯩꯁꯨꯕ ꯊꯦꯡꯈ꯭ꯔꯦꯅ ꯄꯥꯈꯠꯂꯤꯉꯩꯗ ꯏꯁꯄꯦꯛꯀ ꯂꯣꯏ ꯎꯞꯇꯕꯤ ꯊꯣꯛꯂꯛꯑꯦ ꯇꯧꯔꯤꯁꯦ꯫ ꯏꯕꯨꯡꯉꯣ, ꯁꯦ, ꯁꯦ, ꯎꯞꯁꯜꯂꯨꯁꯦ꯫ ꯏꯃꯥ, ꯑꯗꯨꯗꯤ ꯅꯆꯥ ꯑꯃꯨꯛ ꯆꯠꯂꯨꯈꯤꯒꯦ꯫ ꯉꯥꯏꯈꯣ, ꯉꯥꯏꯈꯣ, ꯏꯃꯥ ꯃꯅꯝ ꯅꯝꯕꯤꯈꯤꯒꯦ꯫ ꯆꯠꯂꯨꯒꯦꯀꯣ, ꯏꯃꯥ꯫ ꯍꯣꯏ, ꯍꯣꯏ, ꯏꯕꯨꯡꯉꯣ꯫ ꯃꯤꯒ ꯋꯥꯔꯤ ꯋꯥꯇꯥꯏ ꯁꯥꯟꯅꯕꯗꯅꯦ ꯉꯥꯡꯈꯠꯅꯕ ꯌꯥꯗꯦ, ꯍꯟꯊꯒꯗꯕꯅꯤ ꯏꯆꯥꯁꯤꯗꯤ꯫ ꯃꯥꯟꯅꯕ ꯌꯥꯗꯦꯀꯣ, ꯏꯪꯅ ꯇꯞꯅ ꯑꯗꯨꯝ ꯉꯥꯡꯅꯒꯗꯕꯅꯤ꯫ ꯁꯥꯎꯒꯠꯅꯕ ꯐꯤꯡꯒꯠꯅꯕ ꯌꯥꯕ ꯅꯠꯇꯦ꯫ ꯆꯠꯂꯣ, ꯆꯠꯂꯣ꯫ ꯍꯩꯃꯥ, ꯑꯃꯨꯛꯁꯨ ꯀꯥꯎꯔꯤꯃꯤ ꯇꯧꯔꯤꯁꯦ꯫ ꯑꯅꯣꯞ ꯎꯞꯇꯕꯤꯗ ꯊꯣꯛꯂꯛꯇꯅ ꯑꯃꯨꯛ ꯂꯣꯏꯅ ꯍꯪꯒꯦ ꯈꯜꯂꯝꯕ ꯀꯥꯁꯤ ꯂꯣꯏꯅ ꯀꯥꯎꯔꯤꯃꯤ꯫ ꯉꯔꯥꯡ ꯐꯨꯔꯤꯠ ꯂꯩꯕ ꯆꯠꯂꯨꯕꯗꯣ ꯀꯃꯥꯏ ꯀꯃꯥꯏ ꯇꯧꯔꯒꯦꯅ ꯍꯪꯒꯦꯅ ꯈꯟꯗꯅ ꯂꯩꯔꯝꯃꯤꯅꯦ ꯌꯦꯡꯉꯣ꯫ ꯍꯣꯔꯦꯟ ꯑꯣꯏꯅ ꯍꯦꯛ ꯍꯪꯉꯕ ꯍꯥꯏꯗꯨꯅꯤ꯫ ꯑꯩ ꯀꯣꯛꯁꯤꯁꯨꯕ ꯌꯥꯏꯌꯦ, ꯊꯦꯡꯉꯦꯅ ꯏꯁꯄꯦꯛꯀ ꯎꯞꯇꯕꯤ ꯊꯣꯛꯂꯛꯑꯦ ꯌꯦꯡꯉꯣ꯫ ꯑꯩꯈꯣꯏ ꯃꯥꯅ ꯎꯔꯝꯗ꯭ꯔꯗꯤ ꯑꯩꯕꯨ ꯎꯞꯇꯕꯤ ꯆꯠꯂꯝꯃꯣꯏꯗ꯭ꯔꯥ ꯇꯧꯔꯤꯁꯤꯕꯣ꯫ ꯑꯩꯅ ꯆꯠꯁꯦ ꯍꯥꯏꯕ ꯊꯕꯛꯁꯦ ꯃꯆꯥꯅꯨꯄꯤꯒꯤꯅꯦ ꯍꯥꯏꯕꯁꯦ ꯀꯥꯎꯔꯕ ꯈꯪꯗꯦꯃꯤ꯫ ꯃꯆꯥꯅꯨꯄꯤꯁꯦ ꯃꯆꯤꯟ ꯅꯨꯡꯁꯤꯗꯕꯅꯦꯕ ꯃꯥꯅ꯫ ꯃꯆꯥꯅꯨꯄꯥꯒꯤ ꯑꯣꯏꯔꯗꯤꯅꯦ ꯍꯧ ꯍꯧ ꯂꯥꯎꯗꯅ ꯍꯣꯠꯅꯅꯤ, ꯇꯧꯅꯤ꯫ ꯀꯔꯤ ꯃꯤꯅꯣ ꯈꯪꯗꯦꯃꯤ, ꯀꯔꯤꯅ ꯁꯥꯔꯛꯄꯅꯣ? ꯃꯆꯥꯁꯤꯕꯨ ꯀꯩꯝꯇ ꯅꯨꯡꯁꯤꯗꯕ꯫ ꯃꯤꯅ ꯀꯔꯤ ꯈꯟꯈꯤꯅꯤ, ꯀꯔꯤ ꯍꯥꯏꯈꯤꯅꯤꯅ ꯈꯟꯗꯅ ꯁꯨꯝ ꯂꯩꯗꯣꯔꯤꯕ꯭ꯔꯥꯕ? ꯉꯁꯤꯒꯤ ꯅꯨꯃꯤꯠꯇꯅꯦ ꯆꯠꯇꯕ ꯌꯥꯔꯣꯏ꯫ ꯃꯥꯅꯗꯤ ꯉꯝꯍꯜꯂꯔꯣꯏ꯫ ꯑꯣ, ꯃꯣꯏ ꯄꯥꯕꯨꯡ! ꯇꯥꯕ꯭ꯔꯣ? ꯂꯣꯏꯁꯜꯂꯣ, ꯆꯠꯅꯕ ꯇꯧꯁꯦ꯫ ꯀꯔꯤꯅꯣ ꯁꯤꯗ ꯅꯨꯡꯉꯥꯏꯅ ꯐꯝꯗꯅ ꯂꯩꯔꯝꯃꯤꯁꯤꯕꯣ? ꯑꯩꯅ ꯁꯣꯝꯗ ꯎꯔꯥꯎ ꯊꯔꯥꯎ ꯂꯥꯎꯔꯨꯔꯤ ꯃꯊꯛꯇ꯫ ꯑꯗꯨꯒ ꯁꯤꯗ ꯅꯨꯡꯉꯥꯏꯅꯒ ꯐꯝꯗꯅ ꯂꯩꯔꯝꯃꯤ꯫ ꯑꯝꯇ ꯂꯣꯏꯁꯜꯂꯨꯔꯣ, ꯆꯠꯅꯕ ꯇꯧꯁꯦꯕ꯫ ꯉꯥꯏꯈꯣꯅꯦ ꯃꯃꯥ, ꯆꯠꯂꯕꯁꯨ 7-10 ꯊꯣꯛꯅ ꯈꯜꯂꯒ ꯆꯠꯁꯤꯅꯦ ꯅꯪꯕꯨ꯫ ꯍꯥꯊꯨ ꯍꯥꯊꯨ ꯇꯧꯔꯣꯏꯁꯤꯅꯦ꯫ ꯍꯧꯖꯤꯛꯅꯦ 7-10 ꯊꯣꯛꯅ ꯈꯟꯕꯒꯤ ꯃꯇꯝ ꯅꯠꯇꯦ ꯃꯣꯏ ꯄꯥꯕꯨꯡ꯫ ꯑꯩ ꯂꯣꯏꯁꯜꯂꯨꯈꯤꯒꯦ꯫ ꯂꯣꯏꯁꯜꯂꯝꯃꯨꯀꯣ꯫ ꯀꯔꯤꯅꯣꯅꯦ ꯃꯃꯥ ꯅꯪꯕꯨ? ꯌꯥꯝꯅ ꯊꯨꯖꯜꯂꯛꯈ꯭ꯔꯦꯗ꯫ ꯑꯗꯨꯗ ꯈꯪꯗꯦ ꯃꯣꯏ ꯄꯥꯕꯨꯡ, ꯂꯣꯏꯁꯜꯂꯝꯃꯣ ꯍꯥꯏꯁꯤꯅꯤ꯫ ꯑꯩ ꯂꯣꯏꯁꯟꯕ ꯆꯪꯉꯦ꯫ ꯑꯍꯟꯊꯪꯁꯤꯗ ꯑꯩꯅ ꯈꯟꯅꯅꯤꯡꯗꯗꯅꯅꯦ, ꯃꯥꯟꯅꯅꯤꯡꯗꯗꯅ ꯈꯥꯡꯕꯁꯤꯗꯅꯦ, ꯉꯁꯤ ꯁꯥꯎꯔꯛꯇꯅꯅꯦ ꯁꯥ ꯂꯥꯟ ꯊꯣꯛꯅꯅꯤꯁꯦ꯫ ꯏꯆꯥꯕꯨ ꯉꯔꯥꯡ ꯆꯠꯅꯔꯨꯕꯗꯨꯕꯨ ꯀꯃꯥꯏ ꯀꯃꯥꯏ ꯇꯧꯔꯛꯀꯦ? ꯏꯕꯨꯡꯉꯣꯗ ꯍꯪꯒꯦꯅ ꯈꯟꯕꯁꯨ ꯉꯔꯥꯡ ꯊꯦꯡꯅ ꯍꯜꯂꯛꯄꯗꯨꯗ ꯀꯥꯎꯗꯅ ꯑꯗꯨꯝ ꯍꯪꯈꯤꯗ꯭ꯔꯦ꯫ ꯉꯁꯤ ꯑꯌꯨꯛꯇ ꯍꯪꯒꯦ ꯈꯟꯕꯁꯨꯅꯦ, ꯑꯅꯣꯞ ꯎꯞꯇꯕꯤꯗ ꯊꯣꯛꯂꯛꯇꯅ ꯑꯃꯨꯛ ꯊꯤꯅꯔꯤꯉꯩꯗ ꯀꯥꯎꯈ꯭ꯔꯦ꯫ ꯀꯃꯥꯏ ꯀꯃꯥꯏ ꯇꯧꯔꯛꯀꯦ? ꯑꯩꯒꯤ ꯑꯄꯥꯝꯕ ꯑꯃ ꯈꯜꯂꯣꯅ ꯍꯥꯏꯔꯛꯑꯦꯅꯦ꯫ ꯑꯗꯩꯗꯤ ꯑꯩꯅ ꯗꯥꯅ ꯄꯥꯝꯕꯗꯣ ꯑꯩꯁꯨ ꯑꯗꯨꯝ ꯄꯥꯝꯃꯦꯅ ꯍꯥꯏꯕꯗꯒꯤ ꯗꯥꯅ ꯑꯣꯏꯅ ꯑꯃ ꯈꯜꯂꯦ, ꯑꯗꯨꯒ ꯂꯩꯔꯛꯑꯦ꯫ ꯏꯕꯦꯝꯃ, ꯅꯪꯅ ꯁꯨꯝ ꯄꯪꯗꯅ ꯂꯩꯔꯗꯤꯅꯦ, ꯑꯗꯨꯝ ꯂꯩꯖꯅꯤꯀꯣ꯫ ꯏꯅꯦꯗꯤ ꯍꯥꯏꯔꯤꯁꯤꯅꯤ, ꯋꯥꯈꯜ ꯃꯨꯟꯅ ꯈꯟꯖꯧꯀꯣ꯫ ꯏꯕꯨꯡꯉꯣ ꯑꯁꯦ ꯌꯥꯝ ꯄꯥꯡꯗꯕꯅꯤ꯫ ꯃꯤꯉꯣꯟꯗꯅꯦ ꯍꯥꯏꯉꯝ ꯇꯧꯉꯝꯕ ꯑꯣꯏꯗꯕꯅꯤꯀꯣ, ꯅꯪꯅ ꯈꯪꯉꯤꯗꯣ ꯉꯥꯏ꯫ ꯈꯤꯇꯪ ꯉꯟꯅ ꯆꯠꯅꯕ ꯂꯣꯏꯁꯤꯜꯂꯣꯅ ꯍꯥꯏꯔꯝꯕꯗꯨꯁꯨꯅꯦ, ꯊꯧ ꯁꯥꯗꯕꯤꯗ ꯑꯗꯨꯝ ꯂꯩꯕ꯫ ꯊꯦꯡꯉꯦ ꯌꯦꯡꯉꯣ ꯁꯤꯗꯤ ꯆꯠꯂꯤꯁꯦ꯫ ꯀꯔꯤꯅꯣ ꯃꯃꯥ? ꯑꯩꯕꯨ ꯌꯣꯠꯀꯤ ꯃꯤꯔꯣ? ꯅꯪꯅ ꯍꯥꯏꯕꯒ ꯐꯠ ꯂꯥꯎꯅ ꯇꯧꯕ ꯌꯥꯕ꯭ꯔꯣ? ꯑꯩꯅ ꯅꯠꯇ꯭ꯔꯣ ꯅꯪ ꯑꯃꯨꯛ ꯉꯥꯏꯗꯨꯅ ꯂꯩꯔꯤꯕꯗꯣ, ꯅꯪ ꯂꯣꯏꯁꯤꯜꯂꯤ ꯂꯣꯏꯗ꯭ꯔꯤ ꯍꯥꯏꯗꯅ? ꯑꯗꯨꯒ ꯅꯪꯅ ꯑꯩꯉꯣꯟꯗ ꯑꯣꯟꯁꯤꯟꯗꯨꯅ ꯑꯃꯨꯛ ꯉꯥꯡꯂꯤꯕ꯫ ꯑꯩꯅ ꯊꯣꯛꯂꯛꯑꯒ ꯑꯍꯥꯟꯕꯒꯤ ꯍꯥꯏꯔꯝꯕꯗꯨꯗ ꯂꯣꯏꯁꯤꯜꯂꯝꯃꯕꯗꯤ ꯂꯣꯏꯅ ꯉꯜꯂꯣꯏꯗ꯭ꯔꯁꯦ? ꯃꯣꯏ ꯄꯥꯕꯨꯡ ꯂꯣꯏꯁꯤꯟꯗꯕꯤꯗ ꯐꯝꯗꯅ ꯑꯗꯨꯝ ꯂꯩꯔꯝꯕꯒꯤ ꯅꯠꯇ꯭ꯔꯣ? ꯌꯥꯔꯦ ꯃꯃꯥ, ꯇꯥꯅꯤꯡꯗ꯭ꯔꯦ, ꯇꯥꯕ ꯋꯥꯔꯦ꯫ ꯅꯪꯕꯨ ꯑꯩꯅ ꯉꯥꯏꯔꯒꯅꯤ ꯂꯥꯛꯂꯤꯕꯁꯦ꯫ ꯌꯧꯗꯧꯕ ꯀꯌꯥꯝ ꯋꯥꯠꯂꯤꯕꯒꯦ? ꯇꯨ ꯑꯥꯗ ꯂꯝꯄꯥꯛ ꯃꯆꯥ ꯑꯃ ꯂꯩꯕꯁꯦ, ꯑꯁꯤꯒꯤ ꯈꯤꯇꯪ ꯍꯦꯟꯗꯣꯛꯄꯒ ꯑꯗꯨꯝ ꯂꯩꯔꯕꯅꯦ꯫ ꯑꯩ ꯑꯣꯏꯅ ꯂꯣꯜꯂꯛꯑꯒꯦꯅꯦ, ꯉꯥꯛꯇꯪ ꯐꯝꯃꯝꯃꯣ, ꯀꯨꯏꯔꯣꯏꯗ꯫ ꯍꯩꯃꯥ, ꯀꯥꯎꯏꯅꯦꯍꯦ ꯏꯅꯦꯗꯤ꯫ ꯑꯆꯥꯄꯣꯠ ꯑꯝꯇ ꯂꯩꯔꯝꯃꯣꯏꯌꯦ꯫ ꯏꯆꯥꯅ ꯆꯥ ꯂꯣꯜꯂꯤꯉꯩꯗꯅꯦ, ꯏꯅꯦ ꯑꯆꯥꯄꯣꯠꯇꯣ ꯂꯩꯔꯨꯔꯒꯦ꯫ ꯂꯣꯜꯂꯨꯔꯣ, ꯂꯣꯜꯂꯨꯔꯣ, ꯏꯅꯦꯅ ꯍꯥꯟꯅ ꯂꯥꯛꯀꯅꯤ꯫ ꯍꯣꯏ ꯏꯅꯦ, ꯑꯗꯨꯗꯤ ꯑꯩ ꯂꯣꯜꯂꯨꯔꯒꯦꯀꯣ꯫ ꯑꯁꯤꯕꯨ ꯏꯆꯥ ꯐꯖꯕꯤꯒꯤ ꯃꯃꯥꯗꯣ ꯅꯠꯇ꯭ꯔꯣ? ꯃꯥꯅꯤꯅꯦꯍꯦ꯫ ꯀꯔꯤ ꯂꯩꯔꯖꯥꯠꯅꯣ ꯃꯈꯣꯏ ꯃꯄꯥꯁꯨ ꯃꯥꯜꯂꯦ ꯑꯃꯁꯦ꯫ ꯄꯨꯟꯅꯒ ꯍꯧꯅꯗꯅ ꯂꯥꯛꯏꯁꯤꯕꯨ꯫ ꯀꯩꯅꯣ ꯃꯣꯏ ꯄꯥꯕꯨꯡ, ꯂꯦꯞꯇꯅ ꯑꯃꯨꯛ ꯂꯩꯕꯤꯔꯤꯗꯨꯕꯣ? ꯆꯪꯉꯁꯦ, ꯊꯦꯡꯉꯀꯥꯟꯁꯤꯗꯅꯦ꯫ ꯀꯔꯤꯅꯣ ꯃꯃꯥ? ꯅꯪꯅ ꯏꯁꯧ ꯄꯪꯂꯥꯡꯗ ꯂꯥꯡꯂꯤꯕꯁꯤꯕꯨ? ꯏꯪꯅ ꯇꯞꯅ ꯉꯥꯡꯕꯁꯨ ꯈꯔ ꯇꯝꯃꯨꯅꯦ ꯅꯪꯕꯨ꯫ ꯃꯤꯒꯤ ꯃꯃꯥꯡꯗ ꯂꯥꯎꯈꯠ ꯂꯥꯎꯈꯠꯇꯅ ꯉꯥꯡꯉꯤꯕꯗꯨꯕꯨ꯫ ꯁꯥꯎꯅꯕ ꯉꯥꯡꯅꯕꯗꯤ ꯑꯗꯨꯝ ꯇꯧꯔꯦ꯫ ꯃꯥꯡ ꯊꯥꯔꯒ ꯕꯞ ꯆꯪꯃꯤꯟꯅꯕ ꯌꯥꯕꯁꯤꯗ ꯂꯦꯞꯇꯅ ꯑꯃꯨꯛ ꯂꯩꯔꯦ꯫ ꯑꯗꯨꯗꯤ ꯉꯥꯡ ꯇꯥꯕ꯫ ꯀꯔꯤꯅꯣꯃꯤ ꯑꯥꯗ ꯂꯦꯞꯇꯅ ꯑꯗꯨꯝ ꯖꯨ ꯖꯨ ꯇꯧꯅꯗꯅ ꯂꯩꯔꯤꯁꯤꯕꯨ? ꯀꯩꯗꯧꯕ ꯌꯥꯎꯔꯖꯥꯠꯅꯣ ꯃꯣꯏꯕꯨ? ꯑꯩꯈꯣꯏꯕꯨꯁꯨ ꯌꯥꯝ ꯂꯥꯟꯅꯁꯨ ꯈꯟꯕꯤꯒꯅꯨ꯫ ꯀꯩꯒꯨꯝꯕ ꯋꯥꯐꯝ ꯑꯝꯇ ꯇꯥꯟꯅꯖꯒꯦ ꯍꯥꯏꯗꯅ ꯂꯥꯛꯆꯔꯤꯕꯅꯦ꯫ ꯑꯗꯨꯗꯤ ꯂꯦꯡꯁꯤꯟꯕꯤꯔꯣ, ꯏꯃꯨꯡꯗ ꯑꯣꯏꯅ ꯐꯝꯂꯨꯔꯁꯦ, ꯃꯄꯥꯟꯗꯗꯤ ꯅꯨꯡꯉꯥꯏꯔꯔꯣꯏ꯫ ꯍꯣꯏ, ꯑꯗꯨꯅ ꯐꯗꯧ ꯃꯥꯜꯂꯦ꯫ ꯑꯩꯈꯣꯏꯅ ꯂꯥꯛꯆꯔꯤꯁꯦ ꯌꯥꯝ ꯏꯀꯥꯏ ꯏꯀꯥꯏꯅ ꯂꯥꯛꯆꯈ꯭ꯔꯖꯥꯠꯅꯤ꯫ ꯀꯩꯒꯨꯝꯕ ꯋꯥꯐꯝ ꯑꯝꯇ ꯍꯧꯗꯣꯛꯆꯒꯦ ꯍꯥꯏꯗꯅꯅꯦ, ꯏꯀꯥꯏꯕ ꯃꯌꯥꯝꯁꯦ ꯊꯥꯗꯣꯛꯇꯨꯅꯅꯦ ꯂꯥꯛꯆꯔꯤꯕꯅꯦ꯫ ꯀꯔꯤꯅꯣ ꯋꯥꯐꯝꯗꯣ ꯑꯗꯨꯝ ꯍꯥꯏꯕꯤꯌꯣ꯫ ꯃꯣꯏ ꯄꯥꯕꯨꯡ ꯑꯝꯇ ꯍꯥꯏꯌꯣꯃꯤ꯫ ꯃꯃꯥ, ꯅꯪ ꯑꯣꯏꯅ ꯑꯗꯨꯝ ꯍꯥꯏꯔꯣꯗ, ꯑꯩꯕꯨ ꯍꯥꯏꯍꯜꯂꯅꯨ꯫ ꯀꯔꯤ ꯋꯥꯐꯝꯅꯣ ꯑꯗꯨꯝ ꯇꯥꯛꯄꯤꯌꯨ ꯌꯥꯅꯤꯌꯦ꯫ ꯑꯩꯒꯤ ꯏꯆꯥ ꯐꯖꯕꯤꯗꯣ ꯆꯥꯛ ꯏꯁꯤꯡ ꯑꯝꯇ ꯆꯥꯗꯗꯅꯅꯦ ꯀꯞꯇꯅ ꯑꯗꯨꯝ ꯂꯩꯔꯕ꯫ ꯑꯗꯨꯒꯤꯅꯦ ꯀꯩꯅꯣꯝꯇ ꯍꯥꯏꯖꯒꯦꯅ ꯂꯥꯛꯏꯅꯦ꯫ ꯍꯩꯃꯥ, ꯀꯔꯤꯅꯣ ꯍꯥꯏꯁꯤꯕꯣ? ꯏꯆꯥ ꯐꯖꯕꯤꯗꯨꯕꯨ ꯉꯔꯥꯡ ꯄꯛꯎꯗꯦ, ꯀꯩꯗꯧꯔꯖꯥꯠꯅꯣ, ꯃꯁꯥꯒ ꯉꯝꯗ꯭ꯔꯖꯥꯠꯂꯅ ꯈꯟꯗꯅ ꯂꯩꯔꯝꯃꯤꯃꯦꯃꯤ ꯑꯩꯁꯨ꯫ ꯀꯩꯗꯧꯕ ꯌꯥꯎꯔꯒꯦ ꯃꯥꯕꯨ? ꯃꯁꯥ ꯉꯝꯗꯕꯕꯨꯗꯤ ꯅꯠꯇꯦꯕ꯫ ꯅꯣꯏ ꯁꯤꯗ ꯆꯠꯂꯨꯔꯒ ꯍꯜꯂꯛꯄꯗꯅꯦ, ꯀꯞꯄꯒꯅꯦ, ꯆꯥꯛ ꯏꯁꯤꯡ ꯆꯥꯎ ꯌꯥꯗꯗꯅ ꯁꯥꯟꯅꯕꯁꯨ ꯑꯝꯇ ꯌꯥꯗꯦ꯫ ꯑꯗꯨꯒꯤ ꯀꯩꯒꯨꯝꯕ ꯈꯔ ꯍꯥꯏꯖꯒꯦ ꯂꯥꯛꯏꯅꯦ꯫ ꯑꯗꯨꯕꯨ ꯃꯤꯡ ꯀꯧꯗꯣꯏꯔꯥ ꯀꯔꯤ ꯀꯧꯗꯣꯏꯅꯣꯁꯨ ꯈꯪꯗ꯭ꯔꯦ꯫ ꯆꯍꯤꯁꯤꯕꯨ ꯀꯅꯥꯅ ꯍꯟꯅꯔꯝꯗꯣꯏꯅꯣꯁꯨ꯫ ꯑꯉꯥꯡꯁꯨ ꯑꯃꯨꯛ ꯁꯥꯅꯤꯡꯉꯤ ꯃꯥꯅꯦꯅꯦ ꯕꯣꯌꯣꯁꯥꯁꯤꯒ꯫ ꯑꯗꯨꯝ ꯀꯧꯅꯤꯡꯕ ꯑꯃ ꯀꯧꯗ, ꯀꯩꯁꯨ ꯀꯥꯏꯗꯦꯗ꯫ ꯑꯗꯣ ꯏꯆꯥ ꯐꯖꯕꯤꯗꯨꯕꯨ ꯀꯩꯒꯤꯅꯣ ꯃꯥꯅ ꯆꯥꯛ ꯆꯥꯎ ꯊꯛꯑꯣ ꯌꯥꯗꯦ ꯍꯥꯏꯔꯤꯗꯨꯕꯨ? ꯑꯩ ꯅꯨꯡꯉꯥꯏꯈꯤꯗ꯭ꯔꯦꯗ꯫ ꯑꯩꯁꯨ ꯈꯜꯂꯝꯃꯤꯕꯅꯤ ꯂꯥꯛꯈꯤꯗ꯭ꯔꯦ ꯀꯩꯗꯧꯔꯖꯥꯠꯅꯣꯅ꯫ ꯀꯩꯅꯣ ꯏꯅꯦꯗꯨꯕꯨ ꯑꯆꯥꯄꯣꯠ ꯂꯩꯅꯦꯅ ꯆꯠꯈꯤꯕꯗꯨꯕꯨ ꯍꯜꯂꯛꯈ꯭ꯔꯕ ꯍꯜꯂꯛꯇ꯭ꯔꯤꯕ꯭ꯔꯥ? ꯃꯈꯣꯜ ꯑꯝꯇ ꯇꯥꯗꯦꯃꯤ꯫ ꯆꯥ ꯂꯣꯟꯕ ꯐꯥꯎ ꯂꯣꯏꯔꯦ꯫ ꯑꯝꯇ ꯊꯣꯛꯂꯒ ꯌꯦꯡꯂꯨꯈꯤꯒꯦ꯫ ꯏꯆꯥꯅꯨꯄꯤꯗꯣ, ꯑꯩꯈꯣꯏꯒꯤ ꯏꯆꯦꯒꯤꯅꯦ, ꯏꯆꯦ ꯍꯦꯛꯇ ꯀꯧꯔꯒꯦꯀꯣ꯫ ꯏꯆꯦꯒꯤꯅꯦ, ꯏꯆꯥꯅꯨꯄꯥꯗꯣ ꯑꯗꯨꯗ ꯄꯨꯡꯉꯥꯎ ꯉꯥꯎꯔꯦ꯫ ꯃꯥꯁꯤ ꯅꯣꯡꯃ ꯅꯣꯏ ꯁꯤꯗ ꯆꯠꯂꯨꯕ ꯃꯥꯜꯂꯦ꯫ ꯑꯗꯨꯗ ꯀꯩꯗꯧꯕ ꯌꯥꯎꯕꯅꯣ ꯈꯪꯗꯦ, ꯈꯠꯅ ꯆꯩꯅꯕꯒ ꯌꯥꯎꯔꯕ꯭ꯔꯥ ꯈꯪꯗꯦꯕ, ꯀꯞꯄꯒ ꯍꯜꯂꯛꯑꯦꯕ꯫ ꯌꯥꯝꯅ ꯋꯥꯈꯜ ꯅꯨꯡꯉꯥꯏꯇꯅ ꯍꯧꯖꯤꯛꯁꯦ ꯑꯗꯨꯝ ꯀꯞꯇꯅꯅꯦ ꯃꯥꯅ ꯂꯩꯔꯤꯕꯁꯦ꯫ ꯑꯗꯣ ꯁꯦꯡꯅ ꯍꯦꯛꯇ ꯍꯥꯏꯖꯔꯕꯗ, ꯏꯕꯨꯡꯉꯣꯗꯨꯒ ꯑꯩꯒꯤ ꯏꯆꯥꯅꯨꯄꯤꯗꯨꯒ ꯂꯨꯍꯣꯡꯁꯦꯅ ꯍꯥꯏꯖꯒꯦꯅ ꯂꯥꯛꯆꯔꯤꯅꯦ꯫ ꯋꯥꯐꯝꯗꯨꯒꯤ ꯑꯣꯏꯔꯕꯗꯤ ꯑꯩꯅ ꯍꯣꯏ ꯍꯥꯏꯅ ꯍꯥꯏꯗꯣꯛꯄꯁꯨ ꯉꯝꯗ꯭ꯔꯦ꯫ ꯏꯆꯥꯅꯨꯄꯥꯒ ꯇꯥꯟꯅꯔꯒ ꯏꯆꯥꯅꯨꯄꯥꯗ ꯍꯪꯉꯒꯅꯦ, ꯃꯥꯅ ꯀꯔꯤ ꯈꯜꯂꯤꯕ ꯍꯥꯏꯕꯗꯣ ꯑꯃꯨꯛꯇꯪ ꯈꯪꯂꯒꯅꯦ ꯑꯩ ꯍꯥꯏꯖꯔꯛꯂꯒꯦ꯫ ꯑꯩꯅꯦ ꯌꯦꯡꯕ ꯉꯝꯗ꯭ꯔꯕꯅꯤ ꯏꯆꯥꯅꯨꯄꯤꯒꯤ ꯃꯇꯧꯗꯣ꯫ ꯑꯃꯨꯛꯇ ꯌꯥꯅꯕꯅꯦ ꯏꯆꯦꯅ ꯑꯝꯇ ꯍꯥꯏꯅꯕꯤꯌꯣ, ꯏꯆꯦꯅ ꯑꯝꯇ ꯁꯤꯟꯕꯤꯌꯣ꯫ ꯏꯆꯦꯅ ꯌꯥꯔꯗꯤ ꯂꯣꯏꯅ ꯌꯥꯗꯣꯏꯅꯦ꯫ ꯇꯣꯝꯄꯣꯛꯀꯤ ꯃꯃꯥ ꯍꯜꯂꯛꯂꯕ꯭ꯔꯥ ꯌꯦꯡꯒꯦ ꯍꯥꯏꯅ ꯊꯣꯛꯂꯛꯄꯗ ꯁꯥꯟꯅꯔꯝꯂꯤꯕ ꯋꯥꯔꯤ ꯑꯗꯨ ꯇꯥꯕꯗ ꯑꯕꯦ ꯌꯥꯝꯅ ꯁꯥꯎꯅꯤꯡꯂꯝꯃꯤ꯫ ꯆꯍꯤꯗꯤ ꯑꯩꯉꯣꯟꯗꯩꯕꯨ ꯍꯜꯂꯝꯒꯅꯤ, ꯃꯣꯏꯅ ꯅꯨꯡꯉꯥꯏꯅ ꯂꯩꯕꯒꯤ, ꯀꯦꯗꯅ ꯃꯧꯗꯅ ꯂꯩꯕꯒꯤ, ꯑꯉꯥꯡ ꯁꯥꯕꯒꯤꯅꯤ ꯏꯆꯦ ꯏꯆꯦꯅ ꯇꯥꯅꯤꯡꯈꯤꯗ꯭ꯔꯦ꯫ ꯏꯕꯨꯡꯉꯣ ꯍꯜꯂꯛꯄꯒ ꯑꯃꯨꯛꯇ ꯍꯪꯖꯈꯤꯒꯦ, ꯃꯥꯒ ꯇꯥꯟꯅꯖꯈꯤꯒꯦ꯫ ꯃꯥꯅ ꯀꯔꯤ ꯈꯜꯂꯤ, ꯀꯔꯤ ꯄꯥꯝꯃꯤ ꯍꯥꯏꯕꯗꯣ ꯑꯩꯅ ꯍꯣꯏ ꯍꯥꯏꯅ ꯍꯥꯏꯗꯣꯛꯄꯁꯨ ꯉꯝꯖꯗ꯭ꯔꯦꯕ꯫ ꯋꯥꯔꯧꯕꯤꯅꯨ, ꯑꯩ ꯃꯥꯒ ꯑꯃꯨꯛꯇ ꯋꯥꯔꯤ ꯁꯥꯟꯅꯖꯈꯤꯒꯦꯕ꯫